ꯇꯧꯔꯤꯁꯦ ꯀꯩꯅꯣꯃꯤ? ꯅꯪ ꯑꯩꯉꯣꯟꯗ ꯌꯥꯝ ꯌꯦꯡꯁꯤꯜꯂꯛꯀꯅꯣꯃꯤ꯫ ꯆꯍꯤ ꯐꯅꯌꯥꯝ ꯌꯥꯝꯖꯜꯂꯛꯑꯕꯅꯤꯀꯣ꯫ ꯅꯪ ꯁꯦꯠꯂꯤ ꯐꯤꯖꯣꯜꯗꯣ ꯁꯦꯠꯂꯅꯣꯃꯤ꯫ ꯑꯍꯟꯁꯨ ꯐꯅ ꯑꯣꯏꯁꯜꯂꯛꯑꯦ꯫ ꯋꯥꯈꯜ ꯇꯥꯔꯣꯗ꯫ ꯌꯥꯝ ꯄꯛꯇ꯭ꯔꯦꯕ ꯅꯪ ꯇꯧꯔꯤꯗꯣ꯫ ꯅꯊꯧꯔꯣ? ꯁꯦꯠꯅꯤꯡꯉꯒ ꯁꯦꯠꯀꯅꯤ꯫ ꯕꯥꯖꯤ, ꯗ꯭ꯔꯦꯁꯇꯣ ꯑꯃ ꯁꯤꯟꯗꯣꯛꯑ ꯆꯠꯂꯨꯀꯣ꯫ ꯃꯥꯏꯁꯤꯕꯨ ꯌꯥꯔꯤꯕ ꯖꯥꯠꯂꯥ? ꯏꯁꯧ ꯄꯪꯂꯥꯡꯗ ꯂꯥꯡꯉꯤ, ꯑꯩꯉꯣꯟꯗꯅꯦ ꯄꯪꯉꯥꯡꯗ ꯉꯥꯡꯉꯤ꯫ ꯑꯩꯅ ꯁꯦꯠꯂꯤꯕ ꯗ꯭ꯔꯦꯁꯁꯦ ꯁꯦꯠꯅꯤꯡꯗꯅ ꯁꯦꯠꯄ ꯅꯠꯇꯦꯅꯦ, ꯁꯦꯠꯇ ꯌꯥꯗꯗꯅ ꯁꯦꯠꯂꯤꯅꯦ꯫ ꯃꯁꯤꯅ ꯑꯩꯈꯣꯏꯒꯤ ꯁꯛꯇꯝ ꯇꯥꯛꯏꯕꯅꯦ꯫ ꯁꯦꯠꯅꯤꯡꯉꯒ ꯁꯦꯠꯀꯅꯤ꯫ ꯐꯤꯖꯣꯜꯁꯦ ꯁꯦꯠꯇ꯭ꯔꯕꯗꯤ ꯑꯩꯅ ꯅꯨꯄꯥꯒꯤ ꯗ꯭ꯔꯦꯁ ꯁꯦꯠꯂꯣ? ꯀꯅꯥꯅꯅꯣ ꯑꯩꯕꯨ ꯃꯦꯀꯞ ꯋꯥꯏꯕꯤꯔꯛꯀꯗꯣꯔꯤꯕ? ꯅꯪꯅ ꯈꯪꯁꯨ ꯈꯪꯗꯅ ꯑꯩꯅꯅꯦ ꯃꯦꯀꯞ ꯆꯠꯇꯨꯅ ꯅꯪꯕꯨ ꯆꯥꯎꯅꯕ ꯌꯣꯛꯂꯛꯏꯕꯅꯦ꯫ ꯅꯪ ꯌꯣꯛꯂꯛꯄꯗꯅꯦ ꯑꯩ ꯌꯥꯝ ꯋꯥꯈ꯭ꯔꯖꯥꯠꯅꯤ꯫ ꯅꯪ ꯍꯦꯛ ꯄꯣꯛꯄꯒ ꯅꯃꯥ ꯐꯪꯉꯤ, ꯉꯟꯇꯥꯅ ꯃꯌꯨꯝ ꯄꯥꯟꯊꯣꯛꯈ꯭ꯔꯦ꯫ ꯅꯪꯅꯦ ꯑꯩꯉꯣꯟꯗ ꯌꯥꯝ ꯉꯥꯡꯖꯔꯛꯆꯅꯨ꯫ ꯌꯥꯔꯦ, ꯇꯣꯛꯑꯣ ꯕꯥꯖꯤ꯫ ꯀꯩꯒꯤꯅꯣ ꯕꯥꯖꯤ? ꯑꯩꯅ ꯋꯥ ꯑꯝꯇ ꯉꯥꯡꯉꯨꯕꯗ ꯕꯥꯖꯤꯅ ꯂꯤꯁꯤꯡ ꯂꯤꯁꯤꯡ ꯍꯦꯛꯇ ꯈꯞꯊꯔꯛꯏꯁꯤꯕꯣ? ꯅꯪꯅꯦ ꯑꯩꯉꯣꯟꯗ ꯋꯥ ꯌꯥꯝ ꯉꯥꯡꯖꯔꯛꯆꯅꯨ꯫ ꯑꯩ ꯍꯥꯠ ꯌꯥꯗꯦ ꯍꯥꯏꯕ ꯅꯪ ꯈꯪꯉꯤ ꯅꯠꯇ꯭ꯔꯣ? ꯅꯪꯅꯦ ꯑꯩ ꯄꯨꯛꯅꯤꯡ ꯌꯥꯝ ꯅꯨꯡꯁꯤ꯫ ꯃꯕꯨꯛꯅꯤꯡ ꯅꯨꯡꯁꯤ ꯀꯥꯏꯅ꯫ ꯅꯪ ꯑꯩꯕꯨ ꯂꯨꯅ ꯇꯧꯕꯤꯒꯗ꯭ꯔꯥ ꯍꯥꯏꯔꯒ꯫ ꯅꯆꯥꯅ ꯍꯥꯏꯖꯕꯗꯤꯅꯦ, ꯕꯥꯖꯤꯁꯦ ꯍꯧꯖꯤꯛ ꯑꯍꯜ ꯑꯣꯏꯔꯛꯑꯕꯅꯤꯅ ꯈꯔ ꯂꯦꯝꯍꯟꯅꯤꯡꯉꯦ ꯍꯥꯏꯕ꯫ ꯁꯤꯕꯨ ꯀꯌꯥꯝ ꯀꯥꯏꯔꯒꯦ? ꯅꯪꯅ ꯈꯪꯁꯨ ꯈꯪꯗꯅ ꯊꯣꯛꯆꯣꯝꯒꯤ ꯃꯥꯙꯕꯤꯗꯣ ꯑꯩꯉꯣꯟꯗꯒꯤꯁꯨ ꯆꯍꯤ 3 ꯍꯜꯂꯤꯕꯅꯤ꯫ ꯃꯥꯗꯤꯅꯦ ꯍꯧꯖꯤꯛꯁꯨ ꯀꯟꯅ ꯆꯨꯔꯤꯕꯅꯤ꯫ ꯃꯥꯅ ꯈꯪꯁꯨ ꯈꯪꯗꯅ꯫ ꯌꯥꯔꯦ ꯕꯥꯖꯤ, ꯇꯣꯛꯑꯣ꯫ ꯑꯁ! ꯍꯧꯖꯤꯛ ꯑꯌꯨꯛ ꯉꯟꯇꯥ ꯆꯠꯈꯤꯕꯁꯤꯅ ꯍꯣꯔꯦꯟ ꯅꯨꯡꯗꯥꯡ ꯄꯨꯡ 12 ꯇꯦꯔꯣꯗꯅꯦ ꯍꯟꯖꯤꯜꯂꯛꯀꯗꯣꯏꯁꯦ꯫ ꯀꯥꯏ ꯀꯥꯏ ꯆꯠꯇꯣꯏꯅꯣ? ꯐꯖꯅ ꯍꯥꯏꯔꯝꯃꯣ꯫ ꯍꯧꯖꯤꯛꯄꯨꯗꯤꯅꯦ ꯋꯥꯍꯦꯜ ꯂꯩꯀꯥꯏꯗ ꯆꯠꯂꯒꯅꯦ ꯃꯧ ꯅꯍꯥ ꯑꯅꯤ ꯀꯦꯔꯨꯗꯧꯔꯤꯕ꯫ ꯃꯧ ꯅꯍꯥ ꯑꯅꯤꯗꯨꯗꯅꯦ ꯂꯤꯁꯤꯡ ꯂꯤꯁꯤꯡ, ꯈꯪꯉꯕꯔꯣ? ꯕꯥꯖꯤ, ꯌꯥꯔꯤꯕ ꯃꯈꯩꯗꯤ ꯑꯃꯝ ꯑꯊꯦꯡꯗ ꯀꯌꯥ ꯆꯠꯍꯟꯅꯤꯡꯗꯦ꯫ ꯌꯥꯔꯗꯤ ꯉꯟꯅ ꯍꯜꯂꯧꯀꯣ꯫ ꯙꯨꯠ! ꯑꯩꯉꯣꯟꯗ ꯌꯥꯝ ꯌꯦꯡꯁꯤꯜꯂꯛꯀꯅꯨ꯫ ꯅꯣꯏꯒꯨꯝꯕ ꯅꯨꯄꯥ ꯃꯆꯥ ꯈꯔ ꯂꯩꯔꯤꯌꯦ, ꯑꯩꯉꯣꯟꯗ ꯌꯥꯝ ꯉꯥꯎꯖꯕ꯫ ꯃꯣꯏꯒ ꯍꯣꯔꯦꯟ ꯆꯥꯔꯨꯗꯣꯏꯅꯦ꯫ ꯑꯗꯨꯁꯨ ꯄꯥꯎꯅꯥ ꯕꯖꯥꯔꯗ꯫ ꯃꯣꯟꯖꯥꯏꯅꯕꯁꯤꯗꯤ꯫ ꯕꯥꯖꯤ, ꯅꯪꯁꯦ ꯌꯥꯝ ꯍꯩꯅꯔꯣꯏꯗꯣꯔꯤꯀꯣ꯫ ꯌꯥꯝ ꯇꯜꯂꯤꯗ꯫ ꯋꯥꯔꯤ ꯁꯥꯟꯅꯕ ꯌꯥꯝ ꯇꯟꯖꯜꯂꯛꯇꯣꯔꯤꯀꯣ꯫ ꯀꯔꯤꯅꯣ ꯃꯤ? ꯌꯥꯝ ꯍꯦꯟꯖꯜꯂꯦ ꯕꯥꯖꯤ ꯅꯪꯁꯦ꯫ ꯅꯨꯡꯁꯤꯒꯤ ꯇꯦꯟꯅ ꯄꯥꯜꯂꯕꯗ ꯃꯤꯒꯤ ꯑꯣꯏꯈꯤꯅꯤ ꯊꯋꯥꯏ ꯑꯁꯦ꯫ ꯅꯨꯡꯁꯤꯒꯤ ꯇꯦꯟꯅ ꯄꯥꯜꯂꯕꯗ ꯃꯤꯒꯤ ꯏ ꯑꯣꯏꯈꯤꯅꯤ ꯊꯋꯥꯏ꯫ ꯌꯨꯍꯦꯟ! ꯌꯨꯍꯦꯟ! ꯉꯥꯏꯍꯥꯛ ꯉꯥꯏꯖꯔꯁꯅꯨ꯫ ꯌꯨꯍꯦꯟ! ꯇꯟꯖꯥꯁꯤꯗ ꯃꯥꯁꯨ꯫ ꯌꯨꯍꯦꯟ, ꯇꯥꯕ꯭ꯔꯥ ꯅꯪꯕꯣ? ꯅꯃꯥꯟꯅꯕ ꯂꯥꯛꯄ ꯃꯥꯜꯂꯦ꯫ ꯕꯥꯖꯤ, ꯉꯥꯏꯍꯥꯛꯇꯪ ꯉꯥꯏꯍꯜꯂꯝꯃꯨ ꯃꯤ꯫ ꯍꯣꯏ, ꯍꯣꯏ, ꯍꯣꯏ꯫ ꯌꯨꯍꯦꯟ! ꯑꯩꯒ ꯎꯅꯔꯝꯃꯒꯦ, ꯌꯨꯍꯦꯟ! ꯑꯩꯒ ꯎꯅꯔꯝꯃꯒꯦ꯫ ꯀꯅꯥꯅꯣꯅꯦ? ꯋꯥ! So wonderful! ꯅꯪꯒꯤ ꯈꯨꯐꯖꯁꯤꯗꯤ! ꯑꯁꯤꯕꯨ ꯌꯨꯍꯦꯟ ꯍꯣꯏ ꯕꯕꯥꯗꯨꯔꯅꯦ? ꯇꯣꯝ ꯀ꯭ꯔꯨꯁꯇꯒꯤ ꯅꯪꯅ ꯌꯥꯝꯅ ꯍꯦꯜꯂꯦ꯫ ꯇꯁꯦꯡꯅ ꯍꯦꯜꯂꯦ ꯐꯖꯕ꯫ ꯑꯩꯅ ꯈꯔꯒ ꯍꯩꯅꯗꯕꯒ꯫ ꯋꯥ, ꯑꯩ ꯉꯥꯎꯔꯦ꯫ ꯑꯩ ꯇꯁꯦꯡꯅ ꯉꯥꯎꯔꯦ ꯅꯉꯣꯟꯗ꯫ ꯐꯖꯩꯍꯦ꯫ So handsome. ꯑꯩꯉꯣꯟꯗꯔꯣ ꯃꯥ ꯇꯧꯔꯤꯁꯤꯕꯣ? ꯆꯦꯂꯦꯟꯖꯤꯡ ꯇꯣꯝ ꯀ꯭ꯔꯨꯁ꯫ ꯀꯩꯅꯣ ꯇꯧꯕꯤꯔꯤꯁꯤꯕꯣ? ꯑꯩꯅ ꯍꯪꯖꯔꯤꯁꯦ ꯑꯝꯇ ꯈꯨꯝꯕꯤꯌꯨ꯫ ꯐꯖꯩ ꯍꯥꯏꯕ꯫ ꯑꯁ! ꯌꯨꯍꯦꯟ ꯍꯣꯏꯒꯤ ꯕꯕꯥ ꯅꯠꯇ꯭ꯔꯕ? ꯋꯥ, ꯈꯣꯟꯖꯦꯜꯗꯤ꯫ ꯋꯥꯈꯜ ꯑꯝꯗ ꯑꯗꯨꯝ ꯇꯥꯎꯔ ꯂꯩꯔꯕ ꯀꯩꯅꯣꯝ ꯇꯧꯔꯦ꯫ ꯑꯁ, ꯃꯥꯅꯤ, ꯀꯩꯗꯧꯔꯒꯦ ꯅꯪꯕꯣ? ꯌꯥꯝ ꯍꯩꯅꯔꯣꯏꯗꯣꯔꯤꯗ꯫ ꯍꯜꯂꯒꯦ꯫ ꯍꯩꯃꯥ, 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 ꯆꯠꯈ꯭ꯔꯦ꯫ ꯉꯥꯏꯈꯣ꯫ ꯆꯠꯈꯤꯕ ꯌꯥꯔꯣꯏ꯫ ꯉꯥꯏꯈꯣ ꯃꯤ, ꯌꯨꯍꯦꯟꯗꯨ ꯂꯩ ꯍꯥꯏꯕ꯫ ꯅꯪꯅ ꯍꯦꯛꯇ ꯆꯠꯅꯤꯡꯕꯁꯤꯅ꯫ ꯍꯅꯨꯊꯪꯁꯤꯗ ꯀꯩꯅꯣ ꯇꯧꯔꯤꯁꯤꯕꯣ? ꯍꯩ, ꯂꯥꯛꯑꯣ, ꯀꯩꯅꯣ ꯇꯧꯔꯤꯁꯦ ꯍꯥꯏꯕ ꯅꯠꯇꯦ꯫ ꯂꯥꯛꯑꯣ, ꯅꯪꯅ ꯍꯦꯛꯇ ꯁꯥꯎꯒꯟꯕꯁꯤꯅ꯫ ꯑꯩꯁꯦ ꯌꯨꯍꯦꯟꯒꯤ ꯕꯕꯥꯅꯦ꯫ ꯂꯥꯛꯑꯣ, ꯑꯩ ꯌꯨꯍꯦꯟ ꯀꯧꯊꯣꯔꯛꯀꯦ꯫ ꯑꯩꯗꯤ ꯌꯥꯝ ꯉꯥꯎꯒꯜꯂꯦꯕ꯫ ꯃꯣꯟꯖꯥꯏꯅꯕꯗꯣ ꯂꯦꯇ꯭ꯔꯤꯟꯗ ꯆꯪꯈꯤꯕꯅꯦ꯫ ꯑꯩ ꯀꯧꯊꯣꯔꯛꯀꯦ꯫ ꯂꯩꯔꯝꯃꯨꯀꯣ, ꯐꯝꯅꯕꯒ ꯄꯨꯊꯣꯔꯛꯀꯦ꯫ ꯏꯉꯥꯎ ꯉꯥꯎꯏꯗ꯫ ꯑꯁ, ꯌꯨꯍꯦꯟꯒꯤ ꯕꯕꯥꯁꯤꯗꯤ ꯉꯍꯥꯟꯃꯨꯛ ꯊꯦꯡꯅꯕꯗꯒꯤ ꯌꯥꯝ ꯍꯦꯟꯖꯜꯂꯝꯃꯦꯕꯨ꯫ ꯃꯃꯥꯡꯗ ꯊꯦꯡꯅꯕꯗꯗꯤ ꯁꯨꯃꯥꯏꯅ ꯇꯧꯗꯦꯗ꯫ ꯉꯁꯥꯏꯅꯗꯤ ꯈꯣꯟꯖꯦꯜ ꯇꯥꯔꯕꯅꯦ ꯑꯩꯁꯦ꯫ ꯑꯩꯁꯦ ꯃꯅꯨꯡ ꯆꯪꯉꯨꯕ꯫ ꯆꯤꯡꯈꯩ, ꯀꯌꯥꯝ ꯀꯨꯏꯔꯒꯦ ꯌꯧꯔꯛꯄ? ꯀꯨꯏꯗ꯭ꯔꯤꯗ꯫ ꯌꯨꯝꯁꯤꯕꯨ ꯅꯣꯏꯒꯤ ꯌꯨꯝꯂꯣ? ꯅꯣꯏ ꯌꯨꯝꯁꯤꯕꯨ ꯑꯩꯅ ꯍꯥꯟꯅ ꯂꯥꯛꯑꯝꯕ ꯌꯨꯝꯗꯣ ꯅꯠꯇ꯭ꯔꯣ? ꯃꯥꯅꯤ ꯀꯩꯅꯣ꯫ ꯅꯪꯕꯨ ꯉꯥꯎꯔꯕꯣ? ꯑꯩꯈꯣꯏ ꯌꯨꯝꯁꯦ ꯈꯪꯗꯅ ꯅꯪ ꯆꯪꯉꯛꯏ ꯅꯠꯇ꯭ꯔꯣ? ꯑꯩꯗꯤ ꯅꯣꯏ ꯕꯥ ꯊꯦꯡꯅꯕꯗꯒꯤ ꯀꯩꯅꯣꯝꯃ ꯏꯇꯧ ꯇꯧꯔꯦꯗ꯫ ꯑꯩꯈꯣꯏ ꯕꯥ ꯍꯥꯟꯅ ꯃꯥꯌꯣꯛꯅꯔꯨꯔꯕꯣ? ꯏꯕꯨꯡꯉꯣ, ꯁꯤꯗ ꯐꯝꯁꯤꯁꯦ꯫ ꯏꯁꯥꯁꯦ ꯏꯔꯥꯡ ꯂꯥꯡꯉꯦ ꯉꯁꯤꯗꯤ꯫ ꯕꯥꯖꯤ, ꯆꯪꯈ꯭ꯔꯣ ꯆꯠꯂꯣ꯫ ꯂꯥꯛꯏꯁꯦ ꯏꯃꯥꯟꯅꯕꯅꯦ꯫ ꯋꯥꯈꯜ ꯈꯔ ꯇꯥꯅꯁꯤꯀꯣ꯫ ꯑꯩꯉꯣꯟꯗ ꯌꯦꯡꯁꯤꯜꯂꯛꯑꯅꯤ꯫ ꯑꯩ ꯁꯨꯝ ꯂꯩꯕ ꯀꯩ ꯀꯥꯏꯒꯦ? ꯅꯠꯇ꯭ꯔꯣ? ꯕꯥꯖꯤ, ꯆꯪꯈ꯭ꯔꯣꯗꯤ ꯆꯪꯈ꯭ꯔꯣꯗꯅ꯫ ꯑꯁ, ꯑꯩꯈꯣꯏ ꯕꯥꯖꯤꯁꯦ, ꯑꯩꯗꯤ ꯏꯀꯥꯏꯕ ꯑꯃ ꯌꯥꯎꯔꯦꯗ꯫ ꯌꯨꯍꯦꯟ, ꯑꯩꯗꯤ ꯕꯥꯖꯤꯒꯤ ꯃꯇꯧꯁꯦ ꯌꯥꯝ ꯅꯨꯡꯉꯥꯏꯔꯤ꯫ ꯈꯪꯗ꯭ꯔꯦꯗ, ꯃꯥꯒꯤꯁꯤꯁꯨ ꯂꯥꯏꯅꯥ ꯃꯈꯜ ꯑꯃꯅꯤ꯫ ꯅꯨꯄꯥ ꯑꯝꯇ ꯎ ꯌꯥꯗꯦ ꯃꯥꯏ ꯃꯑꯣꯡꯁꯦ꯫ ꯑꯗꯨꯃꯥꯏꯅ ꯍꯦꯛꯇ ꯍꯥꯏꯕꯤꯅꯨꯗ, ꯃꯣꯏꯒꯤꯁꯨ ꯇꯥꯏꯕꯪꯄꯥꯜ ꯑꯃ ꯂꯩꯔꯤꯕꯅꯤ꯫ ꯐꯔꯦꯁꯦ, ꯉꯥꯏꯍꯥꯛꯇꯪ ꯐꯝꯗꯧꯑꯣ꯫ ꯅꯪꯅ ꯂꯥꯛꯄꯕꯨ ꯀꯩ ꯊꯕꯛ ꯂꯩꯒꯦ? ꯅꯪꯗꯤ ꯀꯥꯎꯔꯝꯃꯅꯤ, ꯅꯪꯅ ꯐꯥꯔꯃꯥꯁꯤ ꯌꯥꯎꯔꯤꯀꯥꯟꯗ ꯑꯩꯅ ꯅꯉꯣꯟꯗꯒꯤ ꯂꯨꯄꯥ 1000 ꯄꯨꯈꯤꯗꯅ, ꯑꯗꯨ ꯁꯤꯡꯒꯦꯅ ꯂꯥꯛꯄꯅꯤ꯫ ꯑꯦ, ꯑꯁꯨꯛ ꯂꯥꯞꯅ ꯂꯥꯛꯏꯕ? ꯄꯤꯗ꯭ꯔꯁꯨ ꯌꯥꯔꯗꯨꯕꯨ ꯑꯩꯉꯣꯟꯗꯕꯨ꯫ ꯅꯨꯡꯉꯥꯏꯇꯦꯗ, ꯃꯇꯝꯗꯨꯗ ꯅꯪꯅ ꯑꯩꯒꯤ ꯃꯇꯦꯡ ꯄꯥꯡꯕꯤꯈꯤꯕꯗꯣ ꯑꯩ ꯄꯨꯟꯁꯤꯒꯤ ꯀꯥꯎꯗꯦ꯫ ꯌꯦꯡꯒꯦ, ꯃꯁꯛꯁꯤ ꯄꯦꯟꯅ ꯌꯦꯡꯒꯦ꯫ ꯅꯨꯄꯥ ꯑꯁꯨꯛ ꯌꯥꯝꯅ ꯊꯣꯛꯄ ꯁꯛꯄꯥꯟꯁꯤꯕꯨ꯫ ꯁꯦꯜꯗꯣ ꯄꯤꯗꯣꯏ ꯇꯥꯔꯗꯤ ꯈꯔ ꯌꯥꯝ ꯄꯤꯔꯝꯃꯣ꯫ ꯑꯩꯅ ꯂꯥꯛꯏꯀꯥꯟꯁꯤꯗ ꯄꯤꯊꯣꯛꯑꯝꯃꯒꯦ꯫ ꯐꯥꯒꯤ ꯇꯧꯕꯅꯤꯀꯣ, ꯄꯤꯔꯛꯇ꯭ꯔꯁꯨ ꯌꯥꯔꯕꯅꯦꯕ ꯅꯪꯁꯤꯗꯤ꯫ ꯅꯨꯡꯉꯥꯏꯇ ꯇꯧꯕꯅꯤ꯫ ꯅꯪꯕꯨꯗꯤ ꯑꯩꯒꯤ ꯁꯣꯏꯗ꯭ꯔꯕꯅꯤ꯫ ꯅꯨꯄꯥ ꯐꯥꯅꯕ ꯑꯈꯪ ꯑꯍꯩ ꯇꯥꯟꯅꯕ ꯇꯥꯏ꯫ ꯑꯗꯨꯗꯤ ꯑꯩꯒꯤ ꯑꯗꯨꯝ꯫ ꯀꯔꯤꯅꯣꯅꯦ? ꯀꯥꯏꯗ ꯇꯧꯍꯧꯔꯤꯖꯥꯠꯅꯣ? ꯑꯩꯕꯨ ꯌꯨꯍꯦꯟ ꯍꯣꯏꯗꯒꯤꯗꯤ ꯍꯥꯞꯆꯤꯟꯈ꯭ꯔꯕꯅꯤꯗ꯫ ꯒꯥꯔꯤ ꯃꯅꯨꯡꯁꯤꯗ ꯌꯥꯎꯕ꯭ꯔꯥ ꯑꯝꯇ ꯌꯦꯡꯒꯦ꯫ ꯁꯤꯁꯨ ꯌꯥꯎꯕ ꯎꯗꯦꯗ꯫ ꯃꯣꯏ ꯊꯣꯡꯒꯥꯟꯗꯒ ꯇꯥꯔꯝꯗꯣꯏꯖꯥꯠꯂꯥ? ꯀꯔꯤꯅꯣꯅꯦ? ꯐꯤꯈꯥꯎꯗꯒ ꯑꯝꯇ ꯌꯥꯎꯕ꯭ꯔꯥ ꯌꯦꯡꯈꯤꯒꯦꯁꯦ꯫ ꯀꯥꯏꯗꯅꯣꯕ ꯑꯩꯅ ꯇꯥꯍꯧꯔꯝꯗꯣꯏꯁꯤꯕꯣ? ꯑꯦ, ꯀꯅꯥ ꯑꯣꯏꯔꯖꯥꯠꯅꯣ? ꯃꯁꯛꯁꯤꯗꯤ ꯏꯪ ꯏꯪ ꯂꯥꯎꯔꯗꯅ ꯀꯌꯥꯗ ꯅꯤꯡꯊꯤꯖꯔꯤꯕ꯫ ꯅꯪꯅ ꯑꯩꯉꯣꯟꯗ ꯌꯦꯡꯁꯤꯜꯂꯛꯏꯁꯤꯕꯨ ꯏꯕꯥꯅꯤꯁꯤ ꯃꯤꯠ ꯆꯥꯟꯅꯕ ꯍꯥꯏꯕꯗꯨꯔꯥ? ꯀꯅꯥꯕꯨ ꯑꯣꯏꯔꯤꯖꯥꯠꯅꯣ? ꯑꯣꯟꯊꯣꯛꯅ ꯆꯤꯡꯂꯦꯝꯈ꯭ꯔꯦꯗ꯫ ꯃꯁꯤꯁꯨ ꯑꯩꯒꯤ ꯊꯃꯣꯏꯗ ꯋꯥꯍꯪ ꯑꯃꯗꯤ ꯍꯪꯂꯤ꯫ ꯃꯁꯛꯁꯦ ꯌꯥꯝꯅ ꯐꯖꯩꯌꯦ꯫ ꯃꯤꯠꯁꯤꯗꯁꯨ ꯑꯩꯒꯤ ꯃꯃꯤ ꯑꯃ ꯇꯥꯕꯒꯨꯝ꯫ ꯅꯪꯕꯨ ꯎꯔꯒ ꯊꯃꯣꯏꯁꯤꯗ ꯀꯔꯤ ꯂꯥꯡꯇꯛꯅꯔꯤꯕ? ꯀꯔꯤꯒꯤ ꯑꯗꯨꯛ ꯃꯨꯟꯅ ꯑꯩꯉꯣꯟꯗ ꯌꯦꯡꯉꯤꯕ? ꯅꯪꯕꯨ ꯀꯅꯥꯅꯣ? ꯈꯪꯍꯧꯗꯅ ꯑꯩꯒꯤ ꯃꯥꯡꯁꯤꯗ ꯂꯦꯞꯂꯤꯕ? ꯅꯠꯇ꯭ꯔꯒ ꯑꯩꯒꯤ ꯁꯛꯇꯝꯁꯤꯗ ꯀꯔꯤ ꯑꯁꯣꯏꯕ ꯌꯥꯎꯕꯖꯥꯠꯅꯣ? ꯃꯤꯐꯝ ꯍꯣꯡꯗꯈꯩ ꯑꯩꯉꯣꯟꯗ ꯌꯦꯡꯂꯤꯕ? ꯑꯦ, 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 ꯑꯌꯥ, ꯀꯩꯅꯣ ꯑꯩ ꯇꯧꯔꯤꯁꯤꯕꯣ? ꯏꯕꯦꯝꯃ, ꯅꯪꯁꯦ ꯖꯨꯒꯣꯠ ꯑꯃ ꯏꯆꯥ ꯆꯥꯗꯦꯀꯣ, ꯅꯃꯥꯏ ꯏꯊꯛ ꯊꯛꯑꯗꯅ꯫ ꯑꯁ, ꯅꯤꯡꯖꯣꯡꯁꯦ ꯌꯩꯈ꯭ꯔ ꯃꯥꯜꯂꯦꯗ꯫ ꯅꯪꯕꯨ ꯉꯥꯎꯔꯕꯣ? ꯅꯃꯤꯠꯇꯣ ꯆꯨꯝꯅ ꯌꯦꯡꯉ ꯆꯠ ꯌꯥꯗ꯭ꯔꯣ? ꯀꯗꯥꯏꯗ ꯑꯃꯨꯛ ꯐꯩꯖꯜꯂꯨꯏꯅꯣꯕ? ꯉꯥꯎꯔꯕ ꯀꯥꯏꯅ꯫ ꯁꯤꯕꯨ ꯇꯨꯅꯤꯡꯗꯅ ꯇꯨꯕ꯭ꯔꯣ? ꯃꯤ ꯌꯦꯡꯉꯤꯉꯩꯗ ꯇꯨꯔꯤꯅꯤꯅꯦ꯫ ꯃꯁꯤꯒꯤ ꯅꯨꯄꯥꯁꯤꯅ ꯇꯨꯍꯟꯕꯒ ꯆꯞ ꯃꯥꯟꯅꯩ꯫ ꯖꯁ ꯂꯥꯛꯑꯣ꯫ ꯅꯃꯥꯏ ꯅꯃꯤꯠ ꯏꯊꯛ ꯍꯦꯛ ꯊꯛꯑꯗꯅ꯫ ꯅꯪꯒꯤ ꯃꯇꯧꯁꯤꯅ ꯍꯥꯏꯔꯒꯗꯤ ꯃꯉꯥꯎ ꯈꯔ ꯊꯤꯖꯕ ꯅꯨꯄꯤꯅꯤ꯫ ꯏꯇꯥꯎ ꯌꯨꯍꯦꯟ꯫ ꯏꯇꯥꯎ, ꯅꯪꯒꯤ ꯃꯅꯤ ꯕꯦꯒꯀ ꯇꯥꯍꯧꯕ꯭ꯔꯥ ꯌꯦꯡꯉꯨꯅꯦ꯫ ꯌꯨꯍꯦꯟ, ꯇꯥꯍꯧꯋꯦ꯫ ꯑꯩꯁꯨ ꯀꯣꯏꯊꯤ ꯊꯤꯔꯝꯃꯤꯅꯤ꯫ ꯅꯪꯅ ꯀꯃꯥꯏ ꯈꯪꯉꯤꯅꯣꯕ? ꯑꯩꯈꯣꯏ ꯌꯨꯝꯗ ꯇꯥꯍꯧꯔꯦꯅꯦ꯫ ꯀꯃꯥꯏ ꯇꯧꯔꯤꯅꯣꯅꯦ? ꯅꯣꯏ ꯌꯨꯝꯗ ꯇꯥꯍꯧꯔꯤꯅꯦꯕ? ꯀꯥꯏ ꯌꯧꯔꯒꯦ ꯅꯪꯕꯨ? ꯏꯇꯥꯎ, ꯑꯩ ꯅꯣꯏ ꯈꯨꯟꯖꯤꯟꯗ ꯂꯩꯔꯤꯃꯤ꯫ ꯑꯦ, ꯈꯨꯟꯖꯤꯟꯗ ꯂꯩꯌꯦꯕ? ꯍꯣꯏ꯫ ꯂꯩꯔꯝꯃꯣ, ꯂꯩꯔꯝꯃꯣ, ꯑꯩ ꯊꯣꯛꯂꯛꯑꯒꯦ꯫ ꯑꯩ ꯃꯔꯨꯞꯁꯤꯕꯨ ꯀꯃꯥꯏ ꯇꯧꯕꯅꯣꯕ? ꯃꯁꯥꯏ ꯃꯅꯤ ꯕꯦꯒꯁꯤ ꯇꯥꯍꯧꯕꯕꯨ ꯈꯪꯗ꯭ꯔꯤꯁꯤꯕꯨ꯫ ꯇꯨꯁꯟꯗꯅꯒ ꯇꯧꯔꯗꯅ ꯅꯨꯄꯥꯗꯨꯗ ꯉꯥꯎꯔꯤꯅꯤꯅꯦ꯫ ꯀꯩꯗꯧꯔꯦ? ꯅꯈꯣꯡ ꯁꯦꯛꯏꯗꯨꯗꯤ? ꯑꯗꯨꯕꯨꯔꯣ ꯇꯥ ꯌꯨꯍꯦꯟ, ꯆꯠ ꯆꯠꯅ ꯃꯪ ꯃꯪꯕꯗ ꯇꯨꯁꯜꯂꯤꯕ꯫ ꯑꯦ, ꯀꯔꯤ ꯍꯥꯏꯕ? ꯆꯠ ꯆꯠꯅ ꯃꯪ ꯃꯪꯕꯗ ꯇꯨꯁꯜꯂꯦꯕ? ꯍꯣꯏ ꯃꯤ ꯇꯥ ꯌꯨꯍꯦꯟ꯫ ꯅꯪꯗꯤ ꯀꯩ ꯃꯪ ꯃꯪꯉꯨꯔꯤꯕ? ꯑꯗꯨꯕꯨꯔꯣ ꯇꯥ ꯌꯨꯍꯦꯟ, ꯏꯃꯤꯠꯁꯤꯗ ꯐꯖꯕ ꯑꯃ ꯎꯔꯛꯄ꯫ ꯍꯦ, ꯅꯣꯏ ꯑꯅꯤꯒ ꯋꯥꯔꯤ ꯁꯥꯟꯅꯕꯁꯤꯗ ꯑꯩ ꯁꯣꯏ ꯉꯥꯎꯔꯅꯤ꯫ ꯑꯩ ꯃꯤ ꯉꯥꯏꯔꯤ꯫ ꯑꯣꯟꯅ ꯇꯩꯅꯕ ꯋꯥ ꯉꯥꯛꯇ꯫ ꯅꯪꯒꯤ ꯅꯃꯤꯡ, ꯅꯪꯒꯤ ꯂꯩꯐꯝ, ꯅꯪꯕꯨ ꯀꯅꯥꯅꯣ ꯍꯥꯏꯕꯁꯦ ꯑꯩ ꯈꯪꯗꯣꯛꯇꯕ ꯌꯥꯗꯦ꯫ ꯆꯤꯡꯈꯩ! ꯀꯩꯅꯣ? ꯀꯩ ꯋꯥꯈꯜ ꯈꯜꯂꯤꯅꯣ? ꯃꯣꯃꯣꯟ ꯃꯣꯃꯣꯟꯒ ꯇꯧꯔꯗꯅ ꯅꯁꯥꯏ ꯅꯄꯣꯠꯀꯁꯦ ꯇꯥꯍꯧꯕꯒ ꯈꯪꯗ꯭ꯔꯦꯅꯦ ꯍꯥ? ꯌꯨꯍꯦꯟ, ꯑꯩꯒꯤ ꯕꯦꯒ ꯇꯥꯍꯧꯕꯒ ꯂꯥꯏꯔꯤ꯫ ꯑꯩ ꯅꯉꯣꯟꯗ ꯀꯅꯥꯅꯣꯝꯇ ꯍꯪꯗ ꯌꯥꯗ꯭ꯔꯦ꯫ ꯀꯅꯥꯕꯨ ꯍꯪꯒꯦ ꯍꯥꯏꯅꯣ? ꯍꯪꯉꯨꯅꯦ, ꯍꯪꯉꯨꯅꯦ꯫ ꯑꯩꯁꯦ ꯅꯉꯣꯟꯗ ꯅꯨꯄꯤ ꯑꯝꯇ ꯍꯪꯗ ꯌꯥꯗ꯭ꯔꯦ꯫ ꯅꯨꯄꯤ ꯍꯥꯏꯕ? ꯑꯗꯨꯁꯨ ꯍꯧꯖꯤꯛꯇ ꯊꯦꯡꯅꯕ꯫ ꯍꯧꯖꯤꯛꯇ ꯊꯦꯡꯅꯕ ꯍꯥꯏꯕ? ꯍꯣꯏ꯫ ꯀꯅꯥꯅꯣꯅꯦ? ꯃꯁꯛꯇꯨꯕꯨ ꯀꯃꯥꯏ ꯇꯧꯒꯦ? ꯌꯨꯍꯦꯟ, ꯄꯥꯔꯞ ꯇꯧꯔꯒ ꯌꯥꯝꯅ ꯋꯥꯡꯉꯤ꯫ ꯃꯁꯛꯀꯗꯣ ꯏꯪ ꯏꯪ ꯂꯥꯎꯏ꯫ ꯍꯧꯖꯤꯛꯇ ꯂꯝꯕꯤꯁꯤꯗ ꯊꯦꯡꯅꯕꯅꯤ꯫ ꯍꯧꯖꯤꯛꯇ ꯂꯝꯕꯤꯗ ꯊꯦꯡꯅꯕꯅꯦꯕ? ꯁꯪꯂꯤ ꯃꯥꯔꯤꯕ ꯐꯤꯖꯣꯜ ꯑꯃ ꯁꯦꯠꯂꯒ ꯆꯠꯈꯤ꯫ ꯍꯧꯖꯤꯛꯇ ꯁꯤꯗ ꯆꯠꯈꯤꯕꯅꯤ꯫ ꯃꯁꯛꯇꯣ ꯌꯥꯝ ꯐꯖꯩꯗ꯫ ꯁꯪꯂꯤ ꯃꯥꯔꯤꯕ ꯁꯦꯠꯂꯦꯕ? ꯑꯩꯅ ꯎꯕꯗ ꯂꯩꯁꯅꯥꯁꯨ ꯑꯁꯪꯕ ꯁꯦꯠꯂꯤ꯫ ꯃꯊꯟꯇꯔꯣ ꯆꯠꯈꯤꯕꯣ? ꯃꯊꯟꯇꯗꯤ ꯅꯠꯇꯦ, ꯃꯈꯣꯏ ꯑꯅꯤ ꯆꯠꯈꯤꯕꯅꯤ꯫ ꯃꯈꯣꯏ ꯑꯅꯤ? ꯃꯃꯥꯟꯅꯕꯤꯗꯨꯁꯨ ꯃꯤ ꯀꯨꯆꯨꯒ ꯉꯧꯏꯅꯦ꯫ ꯑꯣ, ꯁꯪꯂꯤ ꯋꯥꯎꯔꯤꯕ ꯁꯦꯠꯈꯤꯑꯕ? ꯍꯣꯏ꯫ ꯄꯥꯔꯞ ꯇꯧꯔꯒ ꯋꯥꯡꯉꯦꯕ? ꯃꯈꯣꯏ ꯑꯅꯤ ꯆꯠꯈꯤꯕ? ꯍꯣꯏ꯫ ꯁꯣꯏꯗꯅ ꯂꯩꯁꯅꯥ ꯑꯣꯏꯗꯣꯏꯅꯤ꯫ ꯂꯩꯁꯅꯥ꯫ ꯑꯩꯒꯁꯨ ꯊꯦꯡꯅꯔꯝꯃꯦ꯫ ꯀꯔꯤ? ꯂꯩꯁꯅꯥ ꯍꯥꯏꯕ? ꯍꯣꯏ, ꯂꯩꯁꯅꯥ ꯍꯥꯏꯕ꯫ ꯌꯨꯍꯦꯟ, ꯃꯥ ꯑꯩꯒꯤꯗꯃꯛꯇ ꯁꯦꯝꯕꯤꯗ ꯌꯥꯗ꯭ꯔꯦ꯫ ꯍꯣꯏꯅꯦ, ꯏꯇꯥꯎꯅ ꯍꯥꯏꯔꯕꯅꯤꯅ ꯍꯥꯏꯕ ꯇꯥꯔꯦꯗꯅ꯫ ꯁꯣꯏꯕ ꯌꯥꯗꯦꯀꯣ꯫ ꯑꯩꯁꯦ ꯈꯪꯗꯦꯗ, ꯅꯪꯒ ꯍꯦꯛ ꯃꯤꯠ ꯆꯥꯟꯅꯔꯨꯕꯗꯒꯤ ꯏꯃꯤꯠꯁꯤꯗ ꯅꯪꯕꯨ ꯑꯗꯨꯝ ꯎꯗꯨꯅꯇ ꯂꯩ꯫ ꯑꯩꯁꯦ ꯅꯪꯕꯨ ꯊꯦꯡꯅꯔꯛꯄ ꯉꯥꯏꯔꯒꯦ꯫ ꯌꯨꯍꯦꯟ, ꯅꯪꯅ ꯍꯥꯏꯔꯤꯕ ꯋꯥꯐꯝꯗꯣ ꯑꯩꯈꯣꯏ ꯏꯕꯦꯝꯃꯅ ꯀꯩꯁꯨ ꯌꯥꯔꯛꯑꯣꯏ꯫ ꯃꯥꯅ ꯅꯤꯡꯖꯕ ꯑꯃ ꯂꯩꯕꯅꯤ꯫ ꯏꯇꯩꯃ, ꯑꯩꯅꯁꯨ ꯑꯅꯤꯔꯛ ꯑꯍꯨꯝꯂꯛ ꯍꯥꯏꯔꯕꯅꯦ, ꯁꯨꯡꯌꯥ ꯌꯥꯔꯛꯇꯦ꯫ ꯑꯩꯈꯣꯏ ꯃꯔꯨꯞꯇꯨꯅ ꯌꯥꯝ ꯄꯥꯝꯖ ꯇꯧꯕꯅꯦꯕ꯫ ꯋꯥ ꯃꯥꯡꯅꯕꯅꯤ ꯌꯨꯍꯦꯟ, ꯀꯥꯟꯅꯔꯣꯏ, ꯍꯥꯏꯔꯨꯔꯅꯨ꯫ ꯑꯩꯅ ꯏꯇꯩꯃꯒꯤ ꯃꯐꯝꯗ ꯋꯥꯐꯝꯁꯦ ꯍꯧꯗꯣꯔꯛꯏꯁꯦ, ꯏꯇꯩꯃꯅ ꯌꯥꯅꯕ ꯑꯝꯇ ꯍꯥꯏꯕꯤꯌꯨ ꯍꯥꯏꯒꯦ ꯇꯧꯕꯅꯦ꯫ ꯀꯅꯥꯅꯣ ꯀꯔꯤꯅꯣ ꯈꯪꯗꯕ ꯃꯤꯁꯛꯇꯨꯒꯤ ꯃꯔꯝꯗ ꯏꯕꯦꯝꯃꯗ ꯑꯩꯅ ꯀꯃꯥꯏꯅ ꯍꯧꯗꯣꯛꯀꯗꯣꯏꯅꯣ? ꯅꯨꯄꯥꯗꯨꯒꯤ ꯃꯔꯝꯗ ꯏꯇꯩꯃꯗ ꯑꯩꯅ ꯂꯣꯏꯅꯃꯛ ꯍꯥꯏꯔꯗꯨꯗꯤ꯫ ꯑꯩꯅꯕꯨ ꯐꯔꯦ ꯍꯥꯏꯔꯗꯤ ꯂꯣꯏ ꯐꯔꯝꯃꯗꯝꯃꯦ꯫ ꯑꯁ, ꯅꯪꯅ ꯍꯥꯏꯔꯒ ꯑꯩꯅ ꯀꯃꯥꯏꯅ ꯊꯥꯖꯒꯗꯣꯏꯅꯣ, ꯃꯁꯛꯁꯨ ꯈꯪꯗꯕ ꯃꯤꯗꯨꯗ? ꯏꯇꯩꯃ, ꯑꯩꯈꯣꯏ ꯃꯔꯨꯞꯇꯣ ꯃꯁꯛꯁꯨ ꯌꯥꯝꯅ ꯐꯖꯕ꯫ ꯑꯁ, ꯌꯥꯝꯅ ꯆꯤꯡ ꯂꯦꯝꯈ꯭ꯔꯖꯥꯠꯅꯤ꯫ ꯂꯥꯏꯔꯤꯛ ꯂꯥꯏꯁꯨꯒꯁꯦ ꯌꯥꯝ ꯍꯩꯈ꯭ꯔꯖꯥꯠꯅꯤ꯫ ꯅꯨꯡꯉꯥꯏ ꯌꯥꯏꯐꯕ ꯏꯃꯨꯡꯒꯤ ꯃꯆꯥꯅꯦꯃꯤ꯫ ꯏꯪ ꯇꯞꯆꯈ꯭ꯔꯖꯥꯠꯅꯤ ꯅꯨꯄꯥ ꯑꯣꯏꯔꯁꯨ꯫ ꯑꯩꯈꯣꯏ ꯂꯩꯁꯅꯥꯁꯦ ꯃꯥꯅ ꯌꯥꯝ ꯉꯥꯎꯖꯔꯨꯔ ꯃꯥꯜꯂꯦ꯫ ꯗꯥ ꯌꯨꯍꯦꯟ, ꯀꯔꯤꯅꯣ? ꯂꯩꯁꯅꯥꯅ ꯌꯥꯗꯦ ꯍꯥꯏꯔꯕꯁꯤꯗ ꯑꯁꯤꯕꯨ ꯏꯅꯝꯃꯗ ꯑꯃꯨꯛ ꯍꯥꯏꯔꯤ ꯃꯥꯜꯂꯦ꯫ ꯗꯥ ꯌꯣꯍꯦꯟ, ꯅꯪꯅ ꯑꯅꯝ ꯀꯜꯂꯤꯁꯤ ꯀꯩꯒꯤꯅꯣ? ꯂꯩꯁꯅꯥ, ꯅꯪꯕꯨ ꯑꯝꯇ ꯁꯥꯎꯒꯠꯂꯛꯈꯤꯅꯣꯃꯤ꯫ ꯃꯥꯅ ꯅꯪꯁꯦ ꯌꯥꯝ ꯅꯨꯡꯁꯤꯖꯔꯨꯔꯦꯕ꯫ ꯑꯩꯁꯦ ꯂꯩꯇꯥꯐꯝ ꯑꯝꯇ ꯈꯪꯗ꯭ꯔꯦꯕ, ꯃꯥꯅ ꯒ꯭ꯔꯤ ꯒ꯭ꯔꯤ ꯇꯛꯄꯗ꯫ ꯃꯥꯅ ꯑꯩꯉꯣꯟꯗ ꯉꯥꯎꯖꯕꯒꯨꯝꯅ ꯑꯩꯒꯤꯁꯨ ꯉꯥꯎꯖꯕ ꯂꯩ꯫ ꯗꯥ ꯌꯣꯍꯦꯟꯅ ꯍꯟꯖꯟ ꯍꯟꯖꯟ ꯍꯥꯏꯗꯨ ꯀꯩꯒꯤꯅꯣ? ꯂꯩꯁꯅꯥ, ꯅꯪꯅꯕꯨꯗꯤ ꯍꯟꯖꯟ ꯍꯟꯖꯟ ꯑꯩꯉꯣꯟꯗ ꯌꯥꯔꯔꯣꯏ ꯍꯥꯏꯔꯦꯅꯦ꯫ ꯏꯃꯥꯟꯅꯕꯗꯨꯅꯗꯤ ꯑꯩꯉꯣꯟꯗ ꯒ꯭ꯔꯤ ꯒ꯭ꯔꯤ ꯇꯛꯏ꯫ ꯀꯔꯤꯅꯣꯕ ꯑꯩꯅ ꯇꯧꯗꯣꯏꯁꯤꯕꯨ? ꯗꯥ ꯌꯣꯍꯦꯟ, ꯅꯃꯥꯏꯗꯨ ꯏꯀꯥꯏꯕ ꯈꯔ ꯈꯪꯉꯨ꯫ ꯑꯃꯨꯛ ꯍꯟꯅ ꯍꯥꯏꯔꯛꯑꯅꯨ ꯑꯩꯉꯣꯟꯗ꯫ ꯌꯥꯔꯔꯣꯏꯗꯤ ꯌꯥꯔꯔꯣꯏ꯫ ꯌꯨꯍꯦꯟ, ꯑꯃꯨꯛ ꯍꯟꯅ ꯍꯥꯏꯔꯨꯅꯨꯀꯣ, ꯃꯁꯦ ꯃꯆꯤꯡ ꯑꯃ ꯇꯧꯕꯅꯤ꯫ ꯃꯥꯅ ꯌꯥꯔꯛꯇ꯭ꯔꯤꯁꯤꯒ ꯅꯪꯅ ꯃꯔꯣꯜ ꯑꯃ꯫ ꯂꯩꯁꯅꯥꯗꯣ ꯑꯩꯒꯤ ꯑꯣꯏꯗꯕ ꯁꯨꯛꯌꯥ ꯌꯥꯗꯕꯅꯤ, ꯏꯇꯥꯎ꯫ ꯑꯩꯅ ꯍꯟꯖꯟ ꯍꯟꯖꯟ ꯍꯥꯏꯔꯕꯅꯦ꯫ ꯃꯥ ꯑꯩꯉꯣꯟꯗ ꯌꯥꯍꯟꯗ ꯌꯥꯗꯕꯅꯦꯃꯤ꯫ ꯍꯟꯖꯟ ꯍꯟꯖꯟ ꯍꯥꯏꯒꯗꯕꯅꯤ, ꯏꯇꯥꯎ꯫ ꯑꯅꯤꯔꯛ ꯑꯍꯨꯝꯂꯛ ꯁꯨꯔꯕꯅꯦꯕ ꯑꯩꯅ ꯍꯥꯏꯔꯤꯁꯦ꯫ ꯌꯥꯕ ꯀꯧꯕ ꯂꯩꯇꯦꯅꯦ꯫ ꯂꯩꯀꯥꯏ ꯅꯨꯄꯤ ꯃꯆꯥꯒ ꯑꯣꯏꯔꯦ, ꯍꯟꯖꯟ ꯍꯟꯖꯟ ꯍꯥꯏꯕꯗꯣ ꯑꯩꯁꯨ ꯏꯀꯥꯏꯔꯛꯑꯦꯕ꯫ ꯑꯝꯇ ꯏꯀꯥꯏꯈꯤꯅꯣꯃꯤ ꯅꯪꯕꯣ꯫ ꯌꯥꯝ ꯕꯦꯔꯥ ꯀꯥꯕ ꯅꯨꯄꯤ ꯃꯆꯥꯅꯦꯃꯤ꯫ ꯅꯪ ꯐꯣꯇꯣꯒꯁꯤ ꯌꯦꯡꯉꯣ ꯍꯥꯏꯕ ꯁꯨꯛꯌꯥ ꯌꯥꯗ꯭ꯔꯤꯅꯦꯃꯤ꯫ ꯑꯩꯒꯤ ꯐꯣꯇꯣꯗꯨꯕꯨ ꯌꯦꯡꯉꯗꯤ ꯃꯥꯅ ꯑꯩꯕꯨ ꯃꯁꯛ ꯁꯣꯏꯗꯅ ꯈꯪꯒꯅꯤ꯫ ꯌꯨꯍꯦꯟ, ꯍꯟꯖꯟ ꯍꯟꯖꯟ ꯍꯥꯏꯌꯣ꯫ ꯍꯟꯖꯟ ꯍꯟꯖꯟ ꯍꯥꯏꯌꯣꯕ꯫ ꯌꯥꯗ꯭ꯔꯤꯐꯥꯎ ꯇꯛꯀꯗꯕꯅꯤ꯫ ꯅꯨꯄꯤꯒꯤ ꯊꯃꯣꯏꯅꯕꯨ ꯀꯌꯥꯝ ꯀꯟꯗꯣꯏꯅꯣꯕ? ꯏꯇꯥꯎ, ꯑꯩ ꯇꯟꯖꯜꯂꯛꯇꯣꯔꯦꯕꯣ꯫ ꯇꯣꯛꯑꯣꯕ ꯅꯪꯁꯨ, ꯃꯥ ꯅꯠꯇꯕ ꯑꯃ ꯌꯦꯡꯉꯁꯦꯕ꯫ ꯈꯪꯗꯦ ꯏꯇꯥꯎ, ꯅꯪꯅ ꯌꯥꯍꯟꯗ ꯌꯥꯗꯕꯅꯤꯀꯣ꯫ ꯑꯁ, ꯌꯥꯍꯟꯗ ꯌꯥꯗꯕꯅꯦꯕ꯫ ꯍꯣꯏ ꯏꯇꯥꯎ꯫ ꯐꯔꯦ, ꯑꯩ ꯑꯃꯨꯛ ꯇꯧꯔꯛꯀꯦ꯫ ꯍꯣꯏ, ꯍꯣꯏ, ꯍꯣꯏ꯫ ꯊꯝꯃꯒꯦ꯫ ꯊꯝꯃꯣ, ꯊꯝꯃꯣ꯫ ꯏꯃꯥꯒꯤ ꯏꯕꯨꯡꯉꯣ, ꯏꯆꯥꯅ ꯍꯟꯖꯟ ꯍꯟꯖꯟ ꯅꯨꯡꯁꯤꯌꯦꯅ ꯌꯥꯗ꯭ꯔꯤꯕ ꯅꯨꯄꯤꯗꯨꯕꯨ ꯃꯁꯛꯄꯨ ꯀꯌꯥꯝ ꯐꯖꯒꯦ? ꯏꯃꯥ, ꯐꯖꯕ ꯊꯤꯕ ꯑꯩ ꯀꯩꯝꯇ ꯈꯪꯗꯦ꯫ ꯃꯁꯛꯇꯣ ꯈꯨꯅꯨꯡꯁꯤ ꯑꯃ꯫ ꯅꯪꯅ ꯍꯥꯏꯔꯤꯁꯤꯕꯨ ꯀꯌꯥꯃꯨꯛ ꯌꯥꯝ ꯅꯨꯡꯁꯤꯔꯖꯥꯠꯅꯣꯅꯦ? ꯑꯗꯨꯒ ꯅꯪꯉꯣꯟꯗ ꯌꯥꯅꯤꯡꯗ꯭ꯔꯤꯁꯤꯅ ꯀꯔꯤꯒꯤ? ꯏꯆꯥꯁꯤ ꯃꯁꯛ ꯊꯤꯕꯁꯨ ꯅꯠꯇꯦ꯫ ꯏꯃꯥ, ꯃꯥ ꯌꯥꯗꯕ ꯁꯨꯛꯌꯥ ꯌꯥꯔꯣꯏ꯫ ꯂꯩꯁꯅꯥꯗꯣ ꯑꯩ ꯅꯝꯗꯅ ꯀꯣꯏꯅꯤ ꯍꯥꯏꯁꯤꯅꯤ꯫ ꯏꯆꯥꯗꯤꯅꯦ, ꯅꯨꯄꯥ ꯊꯣꯛꯀꯗꯕꯅꯤ꯫ ꯏꯆꯥꯅ ꯑꯄꯥꯝꯕ ꯅꯨꯄꯤꯗꯣ ꯏꯃꯥ ꯌꯥꯏ, ꯏꯃꯥ ꯌꯥꯏ꯫ ꯂꯩꯁꯅꯥ, ꯑꯩꯒꯤ ꯏꯆꯥ ꯅꯨꯄꯥꯅꯅꯦ ꯅꯪꯉꯣꯟꯗ ꯅꯨꯄꯥ ꯑꯃ ꯁꯦꯝꯃꯤꯗꯣ, ꯑꯗꯣ ꯅꯪ ꯌꯥꯕ ꯁꯨꯡꯌꯥ ꯌꯥꯗꯦ꯫ ꯅꯨꯄꯥꯗꯣ 4 ꯀꯥꯞꯄꯅꯤ꯫ ꯀꯩꯅꯣꯅꯦ ꯍꯥꯏꯁꯤꯕꯣ? 4 ꯀꯥꯞꯄꯦꯕ? ꯍꯣꯏ, ꯍꯣꯏ, ꯍꯦꯔꯣꯏꯟ, ꯍꯦꯔꯣꯏꯟꯗꯣ꯫ ꯃꯥ, ꯃꯃꯥꯖꯥ, ꯑꯁꯦꯡꯕꯒꯤ ꯅꯝꯕꯔ 4ꯕꯨ ꯀꯥꯞꯄ꯭ꯔꯣ? ꯍꯩꯃꯥ, ꯅꯝꯕꯔ 4 ꯀꯥꯞꯄꯇ ꯅꯠꯇꯦ ꯃꯤ, ꯒꯨꯂꯤꯁꯨ ꯃꯌꯥꯝ ꯆꯥꯏ ꯍꯥꯏ꯫ ꯃꯁꯛꯄꯨꯗꯤ ꯐꯖꯕꯅꯤ꯫ ꯑꯩ ꯌꯥꯝ ꯁꯥꯎꯅꯤꯡꯉꯦꯗ꯫ ꯃꯥ ꯃꯥꯟꯖꯥ, ꯇꯥꯌꯣ ꯍꯦꯟꯅ ꯅꯤꯁꯥ ꯆꯥꯕ ꯅꯨꯄꯥꯗꯨꯕꯨ ꯑꯩꯉꯣꯟꯗ ꯁꯦꯝꯖꯤꯜꯂꯛꯏꯗꯨꯕꯨ꯫ ꯍꯦ, ꯅꯪ ꯁꯥꯎꯒꯦꯔꯥ ꯁꯥꯎꯔꯣꯏꯔꯥ, ꯅꯨꯄꯥꯗꯨꯗꯅꯦ ꯌꯥꯔꯛꯄ ꯁꯨꯡꯌꯥ ꯌꯥꯔꯣꯏ꯫ ꯌꯥꯔꯣꯏ ꯍꯥꯏꯔꯤꯁꯤꯅꯤ꯫ ꯅꯨꯡꯁꯤꯒꯤ ꯇꯦꯟꯅ ꯄꯥꯜꯂꯕꯗ ꯃꯤꯒꯤ ꯑꯣꯏꯈꯤꯅꯤ ꯊꯋꯥꯏ꯫ ꯕꯥꯖꯤꯅ ꯈꯜꯂꯤ ꯋꯥꯈꯜꯁꯤꯕꯨ ꯀꯩꯅꯣꯕ? ꯐꯈ꯭ꯔꯕ ꯑꯩ ꯃꯔꯨꯞꯁꯤꯕꯨ ꯅꯤꯁꯥ ꯆꯥꯏꯅ ꯁꯟꯗꯣꯛꯑꯝꯃꯤꯁꯤꯕꯨ ꯀꯩꯒꯤꯅꯣꯕ, ꯕꯥꯖꯤ? ꯅꯪꯅ ꯑꯩꯉꯣꯟꯗ ꯄꯪꯆꯩꯗ ꯆꯩ, ꯄꯉꯥꯡꯗ ꯉꯥꯡꯉꯤ꯫ ꯑꯩꯅ ꯈꯣꯏꯗꯥꯔꯤꯕ, ꯆꯥꯛꯆꯔꯤꯕ, ꯅꯨꯡꯁꯤꯖꯔꯤꯕ ꯃꯥꯕꯨ ꯅꯪꯅ ꯅꯨꯄꯤ ꯁꯦꯝꯖꯤꯜꯂꯦ꯫ ꯄꯨꯝꯅꯃꯛꯁꯤ ꯅꯪꯅꯅꯦ꯫ ꯑꯦ, ꯑꯩꯒꯤ ꯃꯔꯨꯞ ꯅꯤꯁꯥ ꯆꯥꯏꯅ ꯁꯟꯗꯣꯛꯍꯜꯂꯤꯁꯤꯕꯨ ꯑꯩꯅꯅꯦꯕ? ꯆꯨꯝꯗ꯭ꯔꯣ? ꯅꯠꯇ꯭ꯔꯗꯤ ꯅꯪꯅ ꯂꯩꯁꯅꯥꯗꯨ ꯃꯉꯣꯟꯗ ꯁꯦꯝꯖꯤꯜꯂꯦ, ꯃꯥꯅ ꯂꯩꯁꯅꯥꯗꯨ ꯀꯣꯏꯈ꯭ꯔꯗꯤ ꯑꯩꯗꯤ ꯄꯨꯡꯃꯥꯡ ꯃꯥꯡꯍꯧꯔꯣꯏꯗ꯭ꯔꯣ? ꯅꯪꯁꯦ ꯑꯩꯒꯤ ꯏꯄꯥꯅꯤꯀꯣ꯫ ꯅꯪꯅ ꯇꯧꯔꯤꯕ ꯅꯇꯧꯁꯤꯗꯤ ꯍꯥꯠꯇꯣꯛꯅꯤꯡꯕ ꯑꯃ ꯌꯥꯎꯔꯛꯑꯦꯍꯦ꯫ ꯅꯪꯅ ꯅꯄꯥꯕꯨ ꯅꯨꯡꯁꯤꯔꯗꯤ ꯅꯪꯒꯤ ꯃꯔꯨꯞꯇꯣ ꯑꯩꯉꯣꯟꯗ ꯁꯤꯟꯅꯕꯤꯌꯨ꯫ ꯑꯩ ꯃꯍꯥꯛꯄꯨ ꯌꯥꯝꯅ ꯅꯨꯡꯁꯤ꯫ ꯕꯥꯖꯤ, ꯑꯩꯅ ꯌꯥꯎꯔꯤꯕ ꯃꯔꯨꯞꯇꯣ ꯍꯦꯛ ꯐꯪꯕꯒ ꯁꯥꯏꯀꯦꯇ꯭ꯔꯤꯛ ꯋꯥꯔꯗꯇ ꯆꯠꯂꯁꯦ꯫ ꯑꯩ ꯕꯥꯖꯤꯒ ꯋꯥꯔꯤ ꯁꯥꯟꯅꯕ ꯉꯝꯃꯔꯣꯏ꯫ ꯇꯁꯦꯡꯅ ꯕꯥꯖꯤ, ꯑꯗꯨꯒ ꯑꯣꯏꯕꯒꯤꯅꯦ꯫ ꯑꯩ ꯈꯪꯉꯦ, ꯅꯪꯒꯤ ꯃꯔꯨꯞꯇꯣ ꯌꯥꯝ ꯐꯕ ꯃꯔꯨꯞꯅꯦ ꯍꯥꯏꯕ ꯑꯩ ꯈꯪꯉꯦ꯫ ꯑꯩꯅ ꯃꯥꯕꯨ ꯄꯥꯝꯃꯜꯂꯨꯕꯗꯒꯤ, ꯑꯩꯅ ꯃꯥꯕꯨ ꯅꯨꯡꯁꯤꯔꯨꯕꯗꯒꯤ ꯅꯤꯁꯥ ꯆꯥꯏ ꯍꯥꯏꯗꯅ ꯁꯟꯗꯣꯛꯎꯕꯅꯦ꯫ ꯄꯨꯝꯅꯃꯛ ꯑꯩꯒꯤ ꯏꯔꯥꯟꯅꯦ꯫ ꯇꯥꯌꯣ ꯍꯦꯟꯁꯦ ꯑꯃꯨꯛ ꯂꯥꯛꯑꯦ꯫ ꯑꯃꯨꯛ ꯍꯥꯏꯔꯛꯑꯅꯤ꯫ ꯂꯩꯁꯅꯥ, ꯑꯩ ꯅꯉꯣꯟꯗ ꯋꯥꯐꯝ ꯑꯝꯇ ꯁꯦꯡꯗꯣꯛꯀꯦꯅ ꯂꯥꯛꯄꯅꯦ꯫ ꯑꯁ, ꯑꯩꯈꯣꯏ ꯕꯥꯖꯤꯅ ꯇꯧꯔꯝꯃꯤꯁꯦ ꯂꯣꯏ ꯁꯣꯏꯔꯦꯗ꯫ ꯏꯇꯩꯅ ꯍꯧꯖꯤꯛꯇ ꯍꯥꯏꯔꯛꯑꯀꯥꯟꯗ ꯈꯪꯉꯤꯅꯦ꯫ ꯀꯩ ꯃꯇꯥꯡꯒꯤꯅꯣ? ꯀꯩ ꯑꯃꯨꯛ ꯁꯣꯏꯔꯒꯦ? ꯅꯤꯁꯥ ꯆꯥꯕ ꯃꯤꯗꯨꯒꯤ ꯃꯇꯥꯡꯗꯗꯤ ꯑꯩꯈꯣꯏꯗ ꯑꯃꯨꯛ ꯍꯟꯅ ꯍꯥꯏꯔꯛꯑꯅꯨ꯫ ꯑꯗꯨꯒꯤ ꯃꯇꯥꯡꯁꯤꯗꯅꯤꯅꯦ ꯑꯩꯅ ꯄ꯭ꯔꯥꯟꯁꯦ ꯆꯥꯛꯏꯁꯦ꯫ ꯑꯩꯈꯣꯏ ꯕꯥꯖꯤꯁꯤꯅ ꯑꯩꯈꯣꯏ ꯃꯔꯨꯞꯇꯨꯕꯨ ꯅꯣꯏꯗ ꯅꯤꯁꯥ ꯆꯥꯏ ꯍꯥꯏꯖꯤꯜꯂꯝꯃꯤꯅꯦꯕ꯫ ꯀꯔꯤ? ꯃꯥꯃꯅ ꯍꯥꯏꯖꯤꯜꯂꯤꯅꯦꯕ? ꯍꯣꯏ, ꯑꯩꯈꯣꯏ ꯕꯥꯖꯤꯅ ꯑꯩ ꯃꯔꯨꯞꯇ ꯌꯥꯝ ꯄꯥꯝꯖꯕꯅꯦꯕ꯫ ꯑꯗꯨꯗ ꯅꯨꯄꯤ ꯀꯣꯏꯈ꯭ꯔꯅꯤꯅ ꯃꯥꯅ ꯍꯥꯏꯖꯤꯜꯂꯤꯅꯦ꯫ ꯑꯃꯕꯨ ꯑꯣꯏꯔꯦ, ꯑꯃꯕꯨ ꯑꯣꯏꯔꯦ, ꯅꯣꯏ ꯃꯔꯨꯞꯇꯨꯗ ꯑꯩ ꯌꯥꯕ ꯁꯨꯡꯉꯝ ꯉꯝꯃꯔꯣꯏ꯫ ꯂꯩꯁꯅꯥꯅ ꯉꯥꯎꯖꯕ ꯃꯤꯁꯛ ꯑꯃ ꯂꯩꯔꯤꯌꯦ꯫ ꯅꯣꯡꯃꯗꯤ ꯁꯣꯏꯗꯅ ꯊꯦꯡꯅꯔꯛꯈꯤꯅꯤ꯫ ꯑꯗꯨꯅ ꯅꯣꯏ ꯃꯔꯨꯞꯇꯨꯗ ꯂꯩꯁꯅꯥꯅ ꯌꯥꯕ ꯉꯝꯃꯔꯣꯏ꯫ ꯊꯦꯡꯅꯅꯤ ꯊꯦꯡꯅꯔꯣꯏꯁꯨ ꯈꯪꯗꯕ ꯃꯤꯁꯛꯇꯨꯗ ꯀꯔꯤꯅꯣ ꯅꯣꯏ ꯋꯥꯈꯜꯗꯨꯕꯣ? ꯌꯥꯔꯦ, ꯑꯩ ꯃꯔꯨꯞꯇꯨꯗ ꯌꯥꯔꯣ꯫ ꯇꯥ ꯌꯨꯍꯦꯟ, ꯑꯩꯅ ꯉꯥꯎꯖꯕ ꯅꯨꯄꯥꯗꯣ ꯃꯁꯛꯀ ꯌꯥꯝ ꯐꯖꯖꯥꯠꯅꯤ꯫ ꯅꯣꯡꯃꯗꯤ ꯁꯣꯏꯗꯅ ꯊꯦꯡꯅꯔꯛꯀꯅꯤ꯫ ꯑꯩꯒ ꯃꯥꯒ ꯃꯤꯆꯥꯟꯅꯈ꯭ꯔꯕꯅꯦꯕ꯫ ꯑꯗꯨꯅ ꯑꯩꯉꯣꯟꯗ ꯀꯣꯛ ꯌꯥꯝ ꯆꯥꯏꯍꯜꯂꯛꯀꯅꯣꯕ꯫ ꯅꯣꯏ ꯅꯃꯥꯟꯅꯕꯗꯣ ꯑꯩ ꯌꯥꯕ ꯁꯨꯡꯉꯝ ꯉꯝꯃꯔꯣꯏ꯫ ꯍꯩꯁ! ꯃꯥꯒꯤꯁꯨ ꯉꯥꯎꯖꯕ ꯑꯃ ꯂꯩꯔꯕꯅꯤꯅ ꯄꯥꯛ ꯌꯥꯔꯛꯇꯧ ꯃꯥꯟꯗꯦꯕꯨ꯫ ꯏꯕꯦꯝꯃ, ꯅꯣꯡ ꯈꯛꯇꯪ ꯎꯔꯨꯕ ꯅꯨꯄꯥꯗꯨꯗ ꯅꯪꯅ ꯑꯗꯨ ꯌꯥꯝ ꯍꯦꯟꯖꯜꯂꯤꯗꯨꯅ ꯀꯔꯤꯒꯤꯅꯣꯕ? ꯌꯥꯝ ꯄꯛꯇꯦ ꯅꯨꯄꯤ ꯅꯪ꯫ ꯃꯤꯂꯩ, ꯇꯁꯦꯡꯅ ꯃꯥꯒꯤ ꯁꯛꯇꯝꯗꯨꯗ ꯑꯩꯁꯦ ꯉꯥꯎꯔꯦꯃꯤ꯫ ꯏꯕꯦꯝꯃ, ꯅꯪꯒꯤ ꯑꯗꯨꯗꯅꯦ ꯑꯩꯅ ꯌꯥꯝ ꯄꯛꯇ꯭ꯔꯤꯁꯦ꯫ ꯑꯃꯨꯛ ꯍꯟꯅ ꯊꯦꯡꯅꯅꯤ ꯊꯦꯡꯅꯔꯣꯏ, ꯂꯥꯛꯅꯤ ꯂꯥꯛꯑꯣꯏ ꯈꯪꯗꯕ ꯅꯨꯄꯥꯗꯨꯗ ꯍꯦꯟꯃꯜꯂꯦꯀꯣ ꯅꯪ꯫ ꯃꯦꯂꯩ, ꯑꯗꯨꯃꯥꯏꯅ ꯍꯥꯏꯅꯣꯕ꯫ ꯃꯐꯝꯗꯨꯗ ꯅꯣꯡꯃꯗꯤ ꯁꯣꯏꯗꯅ ꯂꯥꯛꯀꯅꯤ꯫ ꯌꯥꯝ ꯄꯛꯇ꯭ꯔꯦꯀꯣ ꯑꯁꯥ ꯆꯥꯎꯁꯤꯗꯤ꯫ ꯅꯪ ꯑꯩꯈꯣꯏꯗ ꯂꯥꯛꯀꯅꯤ ꯈꯟꯕꯗꯅꯦ ꯑꯩ ꯌꯨꯝꯗꯒ ꯑꯝꯇ ꯂꯩꯅꯤꯡꯗ꯭ꯔꯕꯅꯦ꯫ ꯂꯣꯟꯅꯤꯡꯉꯖꯥꯠꯅꯤꯀꯣ꯫ ꯑꯦ, ꯀꯔꯤꯒꯤ? ꯑꯣꯏꯅꯤ ꯑꯣꯏꯔꯣꯏ ꯈꯪꯗꯕ ꯅꯨꯄꯥꯗꯨꯒꯤ ꯋꯥꯔꯤꯗꯣ ꯍꯟꯖꯟ ꯍꯟꯖꯟ ꯇꯥꯅꯤꯡꯗ꯭ꯔꯕ꯫ ꯑꯗꯨ ꯁꯔꯨꯛꯄꯨꯗꯤ ꯇꯥ ꯌꯨꯍꯦꯟꯅ ꯍꯥꯏꯕ ꯅꯨꯄꯥꯗꯨꯗ ꯌꯥꯊꯣꯛꯈ꯭ꯔꯣ ꯀꯩꯅꯣ꯫ ꯅꯪ ꯑꯩ ꯁꯥꯎꯅꯤꯡꯉꯦꯀꯣ꯫ ꯇꯥ ꯌꯨꯍꯦꯟꯅ ꯍꯥꯏꯕ ꯅꯨꯄꯥꯗꯣ ꯑꯩꯉꯣꯟꯗ ꯄꯜꯂꯛꯀꯅꯨ꯫ ꯌꯥꯔꯦ ꯏꯕꯦꯝꯃ, ꯅꯪꯒꯤ ꯃꯪꯂꯥꯟꯗ ꯉꯥꯎꯖꯕ ꯅꯨꯄꯥꯗꯨꯒꯤ ꯋꯥꯔꯤꯗꯣ ꯑꯩꯉꯣꯟꯗ ꯁꯥꯔꯛꯑꯅꯨ꯫ ꯃꯥꯕꯨ ꯅꯣꯡꯃꯗꯤ ꯑꯩꯒ ꯁꯣꯏꯗꯅ ꯊꯦꯡꯅꯔꯛꯈꯤꯅꯤ꯫ ꯉꯥꯏꯔꯣ, ꯉꯥꯏꯔꯣ, ꯊꯦꯡꯅꯔꯛꯄ ꯉꯥꯏꯔꯣ꯫ ꯊꯦꯡꯅꯔꯛꯇ꯭ꯔꯒꯅ ꯅꯌꯨꯝ ꯄꯥꯟ ꯈꯪꯉꯨꯔꯅꯨ꯫ ꯆꯨꯝꯗ꯭ꯔꯣ ꯑꯩꯅ ꯍꯥꯏꯁꯦ? ꯅꯌꯥꯗꯣ ꯍꯤꯒꯠꯀꯅꯣꯃꯤ ꯅꯪꯕꯣ꯫ ꯆꯤꯡꯈꯩ, ꯌꯥꯗꯦꯕꯨ꯫ ꯍꯟꯖꯟ ꯍꯟꯖꯟ ꯍꯥꯏꯔꯦꯕꯨ꯫ ꯄꯥꯛ ꯌꯥꯔꯛꯇꯧ ꯃꯥꯟꯗꯦꯕꯨ꯫ ꯑꯗꯣ ꯆꯤꯡꯈꯩ, ꯑꯇꯣꯞꯄ ꯅꯨꯄꯤ ꯑꯃ ꯑꯣꯏꯅ ꯊꯤꯅꯕ ꯇꯧꯔꯁꯤꯗ꯫ ꯃꯉꯣꯟꯗ ꯍꯦꯟꯅ ꯐꯖꯕ ꯅꯨꯄꯤ ꯃꯌꯥꯝ ꯂꯩꯔꯝꯒꯅꯤ ꯀꯩꯅꯣ꯫ ꯑꯇꯣꯞꯄ ꯅꯨꯄꯤ ꯑꯃ ꯌꯦꯡꯉꯁꯦꯕ? ꯁꯨꯝ ꯍꯥꯏꯖ ꯅꯣꯟꯖꯗꯣꯏ ꯇꯥꯔꯗꯤ ꯑꯗꯨꯅ ꯐꯠꯇ꯭ꯔꯣ? ꯑꯃꯨꯛꯇ ꯉꯥꯏꯈꯣꯗ꯫ ꯍꯥꯏꯅꯕ ꯑꯃ ꯂꯩꯕꯅꯤ, ꯅꯨꯡ ꯌꯣꯠꯐꯥꯎꯗ ꯇꯛꯑ ꯇꯛꯑ ꯇꯨꯝꯃꯦ ꯍꯥꯏꯅ꯫ ꯑꯗꯨꯅ ꯇꯨꯝꯗ꯭ꯔꯤꯐꯥꯎ ꯇꯛꯀꯗꯕꯅꯤ꯫ ꯑꯁ! ꯀꯌꯥꯝ ꯄꯥꯝꯖꯔꯨꯔꯒꯦꯃꯤ ꯂꯩꯁꯅꯥꯗꯨꯕꯨ ꯅꯪꯅ? ꯌꯨꯍꯦꯟ, ꯑꯩ ꯌꯥꯝ ꯄꯥꯝꯖ ꯇꯧꯕꯅꯦꯕ꯫ ꯅꯪ ꯈꯔ ꯋꯥꯕꯤꯔꯣ, ꯀꯩꯗꯧꯔꯒꯦ? ꯀꯩ ꯑꯉꯥꯡ ꯑꯣꯏꯕꯗꯨꯗ ꯍꯟꯖꯟ ꯍꯟꯖꯟ ꯍꯥꯏꯕꯗꯣ ꯑꯩ ꯇꯜꯂꯦꯕ꯫ ꯅꯪ ꯂꯥꯁ ꯑꯣꯏꯅ ꯑꯝꯇ ꯍꯥꯏꯕꯤꯔꯣ꯫ ꯌꯥꯗ꯭ꯔꯒꯅ ꯑꯩ ꯏꯆꯤꯟꯅ ꯊꯣꯛꯅ ꯍꯥꯏꯖꯔꯒꯦ꯫ ꯃꯤꯂꯩ, ꯃꯤꯂꯩ, ꯊꯕꯛ ꯌꯥꯝ ꯐꯩꯀꯣ꯫ ꯅꯪ ꯑꯃꯨꯛ ꯂꯥꯛꯑꯕꯣ? ꯅꯪꯅ ꯂꯥꯛꯏꯕꯩ ꯃꯔꯝꯁꯦ ꯑꯩ ꯑꯗꯨꯝ ꯈꯪꯉꯦ꯫ ꯈꯪꯉꯗꯤ ꯀꯔꯤꯒꯤꯅꯣ? ꯑꯣꯏꯔꯣꯏꯗꯕ ꯅꯨꯄꯥꯗꯨꯒꯤ ꯃꯔꯝꯗ ꯋꯥꯔꯤ ꯁꯥꯕ ꯂꯥꯛꯏꯕ꯫ ꯃꯤꯂꯩ, ꯅꯪꯗꯤ ꯌꯥꯝ ꯈꯪꯉꯤꯖꯥꯠꯅꯤꯅ꯫ ꯑꯁꯦꯡꯕ, ꯅꯪꯉꯣꯟꯗ ꯀꯩꯅꯣꯝꯃ ꯇꯝꯒꯦ ꯂꯥꯛꯏꯅꯦ꯫ ꯇꯥꯅꯤꯡꯗ꯭ꯔꯦꯗ, ꯄꯨꯛꯁꯤꯅ ꯃꯔꯣꯟ ꯑꯃ ꯅꯨꯡꯉꯥꯏꯇꯕꯅꯦ꯫ ꯃꯥꯒꯤ ꯁꯛꯇꯝꯗꯣ ꯉꯔꯥꯡ ꯑꯩꯒꯤ ꯃꯪꯗ ꯎꯔꯝꯃꯦ꯫ ꯀꯔꯤ ꯄꯨꯛꯅꯣꯕ ꯉꯁꯤꯁꯤꯕꯣ? ꯑꯦ, ꯀꯔꯤ ꯃꯈꯣꯟꯅꯣ? ꯁꯣꯏꯈ꯭ꯔꯤꯔꯣ? ꯑꯩꯁꯨ ꯈꯪꯍꯧꯗ꯭ꯔꯦꯗ꯫ ꯅꯝꯊꯤꯌꯦ꯫ ꯑꯦ, ꯏꯆꯥꯁꯦ ꯀꯩꯅꯣꯅꯤꯀꯣ꯫ ꯌꯥꯏ, ꯌꯥꯏ꯫ ꯅꯪꯅ ꯉꯁꯤ ꯊꯥꯡꯇꯣꯛꯀꯗꯧꯔꯤꯕ ꯈꯣꯡꯊꯥꯡꯁꯦ ꯏꯃꯥꯅ ꯂꯣꯏ ꯈꯪꯉꯤ꯫ ꯅꯪꯅ ꯉꯔꯥꯡꯗꯪ ꯁꯥꯟꯅꯈꯤꯕ ꯋꯥꯔꯤꯁꯨ ꯏꯃꯥꯅ ꯂꯣꯏꯅ ꯇꯥꯍꯧꯋꯦ꯫ ꯏꯃꯥ, ꯉꯁꯤꯗꯤ ꯅꯆꯥꯅ ꯂꯩꯁꯅꯥꯒꯤ ꯃꯐꯝꯗ ꯅꯨꯡꯁꯤ ꯗꯥꯏꯔꯦꯛ ꯍꯦꯛꯇ ꯍꯥꯏꯔꯒꯦꯁꯤꯅꯤ꯫ ꯅꯨꯄꯥ ꯍꯥꯏꯁꯤꯗꯤꯅꯦ, ꯍꯦꯛꯇ ꯍꯥꯏꯒꯗꯕꯅꯤ ꯀꯩꯅꯣ꯫ ꯅꯃꯥꯟꯅꯕꯗꯨꯅ ꯐꯖꯅ ꯍꯥꯏ ꯍꯥꯏꯗꯦ ꯈꯪꯄꯣꯟꯇꯦ꯫ ꯏꯃꯥ, ꯅꯆꯥ ꯃꯥꯡꯒꯣꯜ ꯑꯣꯏꯖꯔꯛꯀꯦ꯫ ꯉꯁꯤꯗꯤ ꯃꯌꯨꯝꯗ ꯍꯦꯛꯇ ꯆꯪꯒꯗꯕꯅꯤ꯫ ꯍꯦ, ꯃꯗꯨ ꯍꯦꯛ ꯌꯥꯕ ꯅꯠꯇꯦ꯫ ꯃꯤꯒꯤꯁꯨ ꯑꯍꯜ ꯂꯃꯟ ꯄꯥꯜꯂꯤꯕꯅꯤ꯫ ꯏꯃꯥ, ꯑꯗꯨꯒꯤꯗꯃꯛꯇꯗꯤ ꯌꯨꯍꯦꯟꯅ ꯄꯨꯝꯅꯃꯛ ꯁꯤꯟꯈ꯭ꯔꯦ꯫ ꯅꯆꯥ ꯃꯥꯡꯒꯣꯜ ꯑꯣꯏꯖꯔꯛꯀꯦ꯫ ꯏꯃꯥ, ꯉꯁꯤꯗꯤ ꯃꯌꯨꯝꯗ ꯍꯦꯛꯇ ꯆꯪꯒꯗꯕꯅꯤ꯫ ꯏꯉꯥꯎ ꯉꯥꯎꯔꯗꯅ꯫ ꯇꯥꯏꯌꯦ, ꯇꯥꯏꯌꯦ꯫ ꯅꯪꯕꯨ ꯑꯩꯈꯣꯏꯗ ꯂꯥꯛꯀꯅꯤꯗꯥꯏ? ꯌꯨꯍꯦꯟ, ꯑꯩ ꯅꯣꯏꯒꯤ ꯈꯨꯟꯖꯤꯟꯗꯨꯗꯅꯦ ꯂꯩꯔꯤꯁꯦ꯫ ꯑꯗꯨꯗꯤ ꯆꯪꯉꯛꯑꯣ, ꯀꯩꯗꯧꯔꯒꯦ? ꯑꯩ ꯆꯪꯉꯛꯑꯔꯣꯏꯒꯦꯕ꯫ ꯑꯩꯈꯣꯏ ꯌꯨꯝꯁꯤ ꯌꯧꯔꯛꯑꯦ ꯍꯥꯏ, ꯑꯗꯨꯒ ꯆꯪꯉꯛꯑꯔꯣꯏꯕ? ꯑꯁ, ꯅꯣꯏ ꯕꯥꯗꯨꯅꯦꯕ ꯑꯩꯅ ꯍꯩꯅꯗ꯭ꯔꯤꯁꯦ꯫ ꯑꯩꯈꯣꯏ ꯕꯥ ꯍꯩꯅꯗꯤꯌꯦ꯫ ꯑꯩꯈꯣꯏ ꯕꯥ ꯂꯩꯇꯦꯀꯣ꯫ ꯅꯣꯏ ꯕꯥ ꯂꯩꯇꯤꯌꯦ? ꯀꯣꯛ ꯆꯪꯉꯣ, ꯋꯥꯊꯤ ꯇꯧꯔꯅꯨ꯫ ꯐꯔꯦ, ꯑꯗꯨꯗꯤ ꯑꯩ ꯆꯪꯉꯛꯑꯒꯦ꯫ ꯂꯥꯛꯑꯣ, ꯂꯥꯛꯑꯣ, ꯑꯩꯁꯨ ꯊꯣꯛꯂꯛꯀꯦ꯫ ꯀꯣꯛ ꯆꯪꯉꯛꯀꯦꯗꯤ ꯍꯥꯏꯗ꯭ꯔꯒ ꯑꯩꯈꯣꯏ ꯕꯥ ꯂꯩꯔꯁꯨ ꯀꯩꯗꯧꯔꯒꯦ? ꯂꯥꯛꯑꯣ, ꯌꯨꯝꯗ ꯆꯪꯉꯁꯦ꯫ ꯌꯨꯍꯦꯟ, ꯌꯨꯝꯗꯒ ꯆꯪꯉꯔꯣꯏꯁꯤ ꯉꯁꯤꯗꯤ꯫ ꯑꯩ ꯑꯔꯣꯏꯕ ꯐꯤꯔꯦꯞ ꯑꯃꯒ ꯂꯣꯏꯅꯅꯅꯤ ꯉꯁꯤ ꯂꯥꯛꯏꯁꯦ꯫ ꯍꯥ? ꯅꯪꯗꯤ ꯉꯍꯥꯟꯈꯩꯒ ꯃꯥꯟꯅꯔꯝꯗ꯭ꯔꯦꯕꯣ꯫ ꯅꯪꯒꯤ ꯑꯔꯣꯏꯕ ꯀꯔꯝꯕ ꯐꯤꯔꯦꯞ? ꯇꯁꯦꯡꯅ, ꯑꯩ ꯂꯩꯁꯅꯥꯕꯨ ꯊꯃꯣꯏ ꯁꯦꯡꯅ ꯅꯨꯡꯁꯤ꯫ ꯉꯁꯤꯗꯤ ꯏꯆꯤꯜꯁꯤꯅ ꯃꯥꯒꯤ ꯃꯐꯝꯗ ꯅꯨꯡꯁꯤ ꯍꯥꯏꯒꯅꯤ꯫ ꯆꯤꯡꯈꯩ, ꯃꯥꯒ ꯅꯪꯒ ꯑꯝꯇ ꯀꯧꯅꯕꯁꯨ ꯅꯠꯇꯦ꯫ ꯃꯇꯧ ꯀꯔꯝꯅ ꯃꯉꯣꯟꯗ ꯅꯨꯡꯁꯤ ꯍꯥꯏꯗꯣꯏꯅꯣ? ꯌꯨꯍꯦꯟ, ꯉꯁꯤ ꯍꯥꯏꯕ ꯅꯨꯃꯤꯠꯁꯤꯗ ꯃꯥꯒꯤ ꯃꯐꯝꯗ ꯏꯆꯤꯜꯁꯤꯅ ꯅꯨꯡꯁꯤ ꯍꯥꯏꯒꯅꯤ꯫ ꯏꯇꯥꯎ, ꯅꯪ ꯋꯥꯈꯟꯗꯣ ꯑꯝꯇ ꯐꯥꯊꯧ, ꯀꯩꯗꯧꯔꯒꯦ? ꯌꯨꯍꯦꯟ, ꯅꯪꯁꯦ ꯑꯩꯒꯤ ꯑꯁꯦꯡꯕ ꯃꯔꯨꯞꯅꯤ꯫ ꯃꯌꯨꯝꯗꯨꯗꯗꯤ ꯇꯥꯛꯑꯣ꯫ ꯑꯩ ꯍꯦꯛꯇ ꯆꯪꯉꯣꯁꯨ ꯆꯪꯒꯦ꯫ ꯌꯥꯔꯣꯏꯃꯤ ꯅꯪ ꯍꯥꯏꯗꯣ꯫ ꯅꯪ ꯀꯃꯥꯏ ꯃꯣꯏ ꯃꯌꯨꯝ ꯆꯪꯗꯣꯏꯅꯣ? ꯌꯨꯍꯦꯟ, ꯃꯥꯅ ꯌꯥꯔꯛꯄ ꯌꯥꯔꯛꯇꯕ, ꯃꯥꯒꯤ ꯃꯐꯝꯗꯗꯤ ꯏꯆꯤꯜꯁꯤꯅ ꯅꯨꯡꯁꯤ ꯍꯥꯏꯅ ꯍꯥꯏꯔꯝꯃꯒꯦ꯫ ꯍꯣꯏꯅꯦ, ꯅꯪꯒꯤ ꯑꯅꯤꯡꯕ ꯑꯄꯥꯝꯕꯗꯨꯕꯨꯗꯤ ꯍꯥꯏꯔꯅꯤꯅꯦ꯫ ꯃꯇꯨꯡ ꯇꯥꯔꯛꯄꯗꯗꯤ ꯑꯩꯁꯦ ꯄꯨꯔꯥ ꯂꯣꯏꯔꯣ ꯍꯥꯏꯕꯅꯤꯅꯦ꯫ ꯐꯔꯦꯁꯦ, ꯅꯨꯡꯁꯤ ꯍꯥꯏꯕ ꯍꯥꯏꯗꯕ ꯃꯣꯏꯒꯤ ꯌꯨꯝꯗꯨꯗꯗꯤ ꯑꯝꯇ ꯆꯪꯉꯨꯁꯤ꯫ ꯍꯣꯏ, ꯍꯣꯏ, ꯍꯣꯏ꯫ ꯇꯧꯗꯣꯏ ꯊꯕꯛꯁꯦ ꯑꯔꯥꯏꯕꯗꯤ ꯅꯠꯇꯦꯀꯣ꯫ ꯏꯕꯥꯅꯤꯅ ꯍꯧꯖꯤꯛ ꯆꯪꯗꯣꯏꯁꯦ ꯂꯩꯁꯅꯥ ꯍꯥꯟꯅ ꯀꯧꯕꯁꯨ ꯌꯥꯔꯣꯏ, ꯏꯇꯩꯃ ꯍꯥꯟꯅ ꯀꯧꯕꯁꯨ ꯌꯥꯔꯣꯏ, ꯇꯥꯏꯕꯣꯝꯆꯥ ꯍꯥꯟꯅ ꯀꯧꯒꯗꯕ꯫ ꯀꯩꯒꯨꯝꯕ ꯇꯥꯏꯕꯣꯝꯆꯥ ꯂꯩꯔꯝꯗ꯭ꯔꯦꯗꯅ, ꯑꯩ ꯑꯗꯨꯝ ꯐꯅꯕ ꯇꯧꯔꯒꯦ꯫ ꯀꯩꯒꯨꯝꯕ ꯂꯩꯁꯅꯥ ꯍꯥꯟꯅ ꯀꯧꯔꯨꯔꯕ, ꯑꯩ ꯑꯗꯨꯝ ꯈꯣꯟꯊꯤ ꯆꯥꯔꯦ꯫ ꯐꯔꯦꯅꯦ, ꯏꯇꯥꯎꯅ ꯐꯅꯕ ꯑꯗꯨꯝ ꯁꯤꯜꯂꯣ꯫ ꯑꯩ ꯉꯁꯤꯒꯤ ꯅꯨꯃꯤꯠꯇ ꯂꯩꯁꯅꯥ ꯎꯅꯗꯕ ꯁꯨꯛꯌꯥ ꯌꯥꯗꯕꯅꯤ꯫ ꯍꯣꯏꯅꯦ, ꯍꯣꯏꯅꯦ, ꯎꯅꯕꯕꯨꯗꯤ ꯁꯣꯏꯗꯅ ꯎꯅꯍꯜꯂꯒꯦꯅꯦ, ꯀꯣꯏꯊꯤ ꯊꯤꯔꯒ꯫ ꯑꯝꯇ ꯉꯥꯏꯈꯣ, ꯃꯦꯂꯩ꯫ ꯑꯁꯤ ꯒꯥꯔꯤꯁꯤ ꯅꯍꯥꯟ ꯅꯨꯄꯥꯗꯨꯒꯤ ꯒꯥꯔꯤ ꯅꯠꯇ꯭ꯔꯣ? ꯃꯥꯅꯦ, ꯃꯥꯅꯦ, ꯅꯍꯥꯟ ꯅꯨꯄꯥꯗꯨꯒꯤ ꯒꯥꯔꯤꯅꯦ꯫ ꯃꯥꯅꯤꯗ꯫ ꯃꯦꯂꯩ, ꯂꯥꯛꯑꯣ, ꯉꯁꯤꯗꯤ ꯉꯥꯏꯔꯁꯦ꯫ ꯇꯥꯏꯕꯣꯝꯆꯥ! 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 ꯇꯥꯔꯦ, ꯇꯥꯔꯦ, ꯌꯨꯍꯦꯟ꯫ ꯑꯩ ꯊꯣꯛꯂꯛꯀꯦ, ꯑꯩ ꯊꯣꯛꯂꯛꯀꯦ꯫ ꯌꯨꯍꯦꯟ, ꯅꯣꯏ ꯇꯥꯏꯕꯣꯝꯆꯥꯗꯤ ꯉꯁꯥꯏ ꯉꯟꯇꯥꯅ ꯊꯕꯛ ꯆꯠꯈ꯭ꯔꯦ꯫ ꯅꯣꯏ ꯇꯥꯏꯕꯣꯝꯆꯥꯗ ꯅꯪꯕꯨ ꯀꯔꯤ ꯍꯥꯏꯅꯤꯡꯕꯅꯣ? ꯏꯇꯩꯃ, ꯇꯥꯏꯕꯣꯝꯆꯥꯗꯣ ꯐꯣꯟ ꯌꯣꯟꯕ ꯗꯨꯀꯥꯟ ꯑꯃ ꯈꯪꯅꯩ ꯍꯥꯏꯕꯅꯦ꯫ ꯐꯣꯟ ꯑꯃ ꯁꯨꯝ ꯂꯩꯅꯤꯡꯕ, ꯑꯗꯨꯒꯤ ꯇꯥꯏꯕꯣꯝꯆꯥꯒ ꯁꯨꯝ ꯇꯥꯟꯅꯒꯦ ꯇꯧꯕꯅꯦ꯫ ꯑꯗꯨꯗꯤ ꯍꯣꯔꯦꯟ ꯅꯣꯏ ꯇꯥꯏꯕꯣꯝꯆꯥ ꯍꯜꯂꯛꯑꯒ ꯋꯥꯔꯤꯗꯣ ꯁꯥꯟꯅꯔꯣ꯫ ꯍꯣꯏ, ꯏꯇꯩꯃ꯫ ꯑꯩꯁꯦ ꯍꯣꯔꯦꯟ ꯁꯥꯟꯅꯔꯒꯦ꯫ ꯍꯣꯏ, ꯍꯣꯏ꯫ ꯑꯗꯣ, ꯌꯨꯍꯦꯟ, ꯃꯥꯕꯨ ꯅꯪꯒꯤ ꯅꯃꯥꯟꯅꯕꯔꯣ? ꯀꯗꯥꯏꯗꯒꯤꯅꯣ? ꯏꯇꯩꯃ, ꯁꯥꯎꯗꯤ ꯁꯥꯎꯔꯛꯀꯅꯨꯀꯣ꯫ ꯏꯇꯩꯃꯁꯦ ꯀꯣꯏꯅꯗꯕꯒꯤ ꯑꯁꯦꯡꯕꯗꯣ ꯍꯥꯏꯖꯒꯦ ꯇꯧꯕꯅꯦ꯫ ꯅꯃꯥꯟꯅꯕꯁꯤ ꯀꯅꯥꯅꯣꯅ ꯍꯪꯉꯒ ꯑꯁꯦꯡꯕ ꯁꯦꯡꯗꯕꯅ ꯑꯃꯨꯛ ꯇꯧ ꯂꯩꯔꯦ꯫ ꯀꯩꯗꯧꯔꯒꯦꯅꯦ ꯅꯪꯕꯣ? ꯏꯇꯩꯃ, ꯑꯩ ꯑꯁꯦꯡꯕꯗꯣ ꯍꯥꯏꯖꯔꯒꯦ꯫ ꯑꯩꯅ ꯂꯩꯁꯅꯥꯒꯤ ꯍꯥꯏꯕ ꯑꯩ ꯃꯔꯨꯞꯇꯨꯅꯦ꯫ ꯂꯩꯁꯅꯥꯗ ꯅꯨꯡꯁꯤ ꯍꯥꯏꯕꯗꯣ ꯑꯁꯦꯡꯕꯒꯤꯔꯅꯦ? ꯍꯣꯏ ꯃꯤ ꯏꯇꯩꯃ꯫ ꯏꯇꯩꯃ, ꯂꯩꯁꯅꯥꯗꯣ ꯑꯩꯅ ꯌꯥꯝ ꯉꯥꯎꯖꯕ꯫ ꯑꯁꯦꯡꯕꯒꯤꯅꯤ꯫ ꯅꯣꯏ ꯑꯅꯤ ꯉꯥꯛꯇꯪ ꯂꯩꯔꯝꯃꯨꯀꯣ, ꯅꯣꯏ ꯇꯥꯏꯕꯣꯝꯆꯥꯁꯨ ꯍꯜꯂꯛꯀꯗꯕ ꯉꯥꯏꯍꯥꯛ ꯋꯥꯠꯂꯤ꯫ ꯉꯥꯛꯇꯪ ꯂꯩꯔꯝꯃꯨꯀꯣ ꯅꯣꯏ ꯑꯅꯤ꯫ ꯂꯩꯔꯝꯗꯕ ꯌꯥꯔꯣꯏꯀꯣ, ꯑꯩꯅ ꯍꯥꯏꯔꯤꯁꯤꯅꯤ꯫ ꯀꯔꯤꯅꯣ ꯑꯩꯈꯣꯏ ꯏꯇꯩꯃ ꯇꯧꯔꯤꯁꯤꯕꯨ? ꯅꯍꯥꯟꯈꯩꯒ ꯃꯥꯟꯅꯗꯦꯗ꯫ ꯂꯩꯁꯅꯥꯒꯤ ꯃꯅꯝ ꯑꯁꯤꯕꯨ ꯁꯥꯊꯤꯕ꯭ꯔꯣ? ꯃꯤ ꯐꯕ꯭ꯔꯣ? ꯑꯁ, ꯑꯩꯁꯦ ꯊꯧꯅꯥ ꯂꯩꯅꯗꯤ ꯂꯥꯛꯄꯅꯤꯗ ꯏꯇꯥꯎ꯫ ꯀꯤꯁꯜꯂꯛꯑꯦꯗ꯫ ꯅꯠꯇ꯭ꯔꯒ ꯇꯥꯏꯕꯣꯝꯆꯥꯗꯣ ꯊꯕꯛꯀ ꯆꯠꯂꯝꯗ꯭ꯔꯒ ꯑꯁ꯭ꯋꯥꯏꯗꯒ ꯂꯩꯔꯝꯃꯒ, ꯑꯁ, ꯀꯧꯔꯒ ꯏꯕꯥꯅꯤ ꯑꯃꯨꯛ꯫ ꯌꯨꯍꯦꯟ, ꯅꯣꯏ ꯁ꯭ꯋꯥꯏꯁꯦ ꯃꯤꯒ ꯌꯥꯝ ꯐꯨꯒꯟꯕ꯭ꯔꯕ? ꯅꯪꯉꯣꯟꯗꯗꯤ ꯀꯔꯤꯝ ꯇꯧꯔꯣꯏꯅꯦ, ꯑꯩꯉꯣꯟꯗꯅꯤꯅꯦ ꯇꯧꯔꯛꯇꯣꯏꯁꯦ꯫ ꯑꯩꯅ ꯍꯥꯏꯗ꯭ꯔꯥ, ꯁꯣꯏꯗꯅ ꯊꯦꯡꯅꯅꯤꯅ꯫ ꯑꯩꯗꯤ ꯃꯥ ꯊꯣꯛꯂꯛꯇ꯭ꯔꯤꯐꯥꯎ ꯒꯥꯔꯤ ꯃꯅꯥꯛꯁꯤꯗ ꯉꯥꯏꯔꯅꯤ꯫ ꯂꯩꯁꯅꯥ, ꯅꯪ ꯄꯨꯔꯥ ꯉꯥꯎꯔ ꯆꯠꯇꯣꯔꯦꯀꯣ꯫ ꯉꯥꯎꯒꯦꯔꯥ ꯉꯥꯎꯔꯣꯏꯔꯥ, ꯑꯩꯗꯤ ꯃꯥꯕꯨ ꯉꯥꯏꯔꯅꯤ꯫ ꯂꯩꯁꯅꯥ, ꯌꯨꯝꯗ ꯃꯤ ꯑꯃ ꯂꯥꯛꯍꯧꯔꯤ, ꯑꯝꯇ ꯎꯅꯔꯨ ꯂꯥꯛꯑꯣ, ꯑꯝꯇ ꯂꯥꯛꯑꯣ꯫ ꯑꯩ ꯃꯤ ꯉꯥꯏꯔꯤꯅꯦ꯫ ꯅꯪꯒꯤ ꯃꯤꯗꯣ ꯀꯣꯟꯅ ꯎꯅꯧ, ꯑꯩꯒꯤ ꯃꯤꯗꯣ ꯍꯥꯟꯅ ꯑꯝꯇ ꯎꯅꯔꯨꯁꯤ ꯂꯥꯛꯑꯣ꯫ ꯀꯩꯅꯣ ꯏꯅꯝꯃ? ꯑꯩꯅ ꯍꯥꯏꯁꯦ ꯎꯅꯗ ꯌꯥꯗꯕꯅꯦ ꯃꯤ꯫ ꯇꯧꯔꯤꯁꯤꯕꯨ ꯆꯠꯍꯧꯕꯅ ꯐꯗꯣꯔꯤꯕ? ꯆꯤꯡꯈꯩ, ꯁꯤ ꯌꯧꯔꯗꯤ ꯆꯠꯍꯧꯕꯅ ꯐꯔꯅꯤꯕꯣ꯫ ꯏꯇꯩꯃꯅ ꯂꯩꯔꯝꯃꯣ ꯍꯥꯏꯗꯨꯗꯤ꯫ ꯍꯣꯏꯅꯦ, ꯑꯗꯨꯁꯨ ꯆꯨꯝꯃꯤꯅꯦ꯫ ꯀꯔꯤꯅꯣꯕ ꯍꯧꯖꯤꯛ ꯇꯧꯗꯣꯏꯁꯤꯕꯨ? ꯏꯇꯥꯎ, ꯂꯩꯁꯅꯥ ꯑꯣꯏꯅ ꯂꯥꯛꯑꯦꯍꯦ꯫ ꯍꯥ? ꯂꯩꯁꯅꯥ꯫ ꯏꯅꯝꯃ, ꯑꯩ ꯀꯨꯏꯕ ꯌꯥꯔꯣꯏꯀꯣ꯫ ꯂꯥꯛꯑꯣ, ꯂꯥꯛꯑꯣ, ꯃꯇꯝ ꯌꯥꯝ ꯃꯥꯡꯍꯜꯂꯣꯏ, ꯂꯥꯛꯑꯣ, ꯃꯇꯝ ꯌꯥꯝ ꯂꯧꯔꯣꯏ꯫ ꯏꯅꯝꯃ, ꯀꯅꯥꯅꯣ ꯃꯤ ꯂꯥꯛꯍꯧꯔꯤꯗꯨꯕꯣ? ꯎꯔꯒ ꯈꯪꯅꯤ, ꯌꯦꯡꯉꯨ ꯂꯥꯛꯑꯣ꯫ ꯏꯅꯝꯃꯁꯦ ꯑꯩꯉꯣꯟꯗ ꯆꯥꯟꯁ ꯌꯥꯝ ꯃꯥꯡꯍꯟꯗꯣꯔꯤꯀꯣ꯫ ꯀꯨꯏꯔꯣꯏ, ꯀꯨꯏꯔꯣꯏ, ꯉꯥꯏꯍꯥꯛ ꯈꯛꯇꯅꯤ꯫ ꯅꯪꯉꯣꯟꯗꯒ ꯃꯇꯝ ꯃꯥꯡꯍꯟꯖꯔꯣꯏ꯫ ꯉꯁꯤꯗꯤ ꯅꯨꯡꯁꯤ ꯍꯥꯏꯔꯒꯦ ꯏꯆꯤꯜꯁꯤꯅ꯫ ꯂꯩꯁꯅꯥ, ꯅꯍꯥꯟꯗꯒꯤ ꯉꯁꯤꯅ ꯍꯦꯟꯅ ꯐꯖꯔꯝꯃꯦ꯫ ꯂꯥꯛꯑꯣ, ꯂꯥꯛꯑꯣ꯫ ꯇꯨ, ꯌꯨꯍꯦꯟꯒ ꯂꯩꯃꯤꯟꯅꯕ ꯅꯨꯄꯥꯁꯦ ꯃꯁꯛ ꯌꯥꯝ ꯐꯖꯗ꯭ꯔꯣ? ꯃꯐꯝꯁꯤꯗ ꯃꯇꯧ ꯀꯔꯝꯅ ꯑꯩꯈꯣꯏꯗ? ꯀꯩꯅꯣ ꯃꯣꯏ ꯑꯅꯤꯅ ꯇꯧꯔꯤꯕ ꯃꯑꯣꯡꯁꯤꯕꯣ? ꯅꯪ, ꯑꯁꯤꯗꯤ ꯂꯩꯁꯅꯥꯅ ꯉꯥꯎꯖꯕ ꯅꯨꯄꯥꯗꯨ ꯅꯠꯇ꯭ꯔꯅꯦ? ꯊꯥꯖꯗꯅ ꯑꯩꯒꯤ ꯃꯤꯠꯃꯥꯡꯁꯤꯗ ꯅꯪ꯫ ꯏꯇꯥꯎ ꯌꯨꯍꯦꯟ, ꯑꯩ ꯅꯨꯄꯥ ꯊꯣꯛꯑꯒꯦ꯫ ꯑꯩ ꯇꯧꯐꯝ ꯈꯪꯗ꯭ꯔꯦ꯫ ꯑꯩꯒꯤ ꯃꯤꯠꯃꯥꯡꯁꯤꯗ꯫ ꯃꯇꯧ ꯀꯔꯝꯅ ꯃꯥꯗꯤ ꯁꯤꯗ? ꯀꯃꯥꯏꯅ ꯏꯅꯝꯃꯒ ꯈꯪꯅꯔꯝꯃꯤꯅꯣꯕ? ꯑꯩꯈꯣꯏ ꯂꯩꯁꯅꯥꯁꯦ ꯉꯍꯥꯟꯈꯩꯒ ꯏꯃꯥꯟ ꯃꯥꯟꯅꯗꯦꯅꯦ ꯇꯧꯔꯤꯁꯦ꯫ ꯂꯩꯁꯅꯥ꯫ ꯑꯩꯉꯣꯟꯗ꯫ ꯑꯩ ꯅꯪꯕꯨ ꯌꯥꯝꯅ ꯅꯨꯡꯁꯤꯌꯦ꯫ ꯑꯩ ꯌꯥꯔꯦ꯫ ꯑꯩ ꯏꯁꯥꯅ ꯌꯥꯔꯦ꯫ ꯑꯩ ꯌꯥꯔꯦ꯫ ꯅꯨꯡꯁꯤ ꯍꯥꯏꯕꯗꯣ ꯏꯁꯥꯅ ꯌꯥꯔꯦ꯫ ꯌꯥꯔꯣꯏꯃꯦ ꯁꯤꯕꯨ꯫ ꯃꯤꯃꯥꯡꯁꯤꯗ꯫ ꯆꯪꯈ꯭ꯔꯦꯃꯤ꯫ ꯏꯅꯝꯃ, ꯊꯥꯖꯗꯅ꯫ ꯑꯁꯤꯕꯨ ꯑꯩꯅ ꯀꯃꯥꯏ ꯈꯥꯝꯃꯨꯗꯣꯏꯅꯣꯕ? ꯏꯁꯥꯅ ꯌꯥꯔꯦ꯫ ꯀꯠ! ꯉꯥꯏꯈꯣ, ꯉꯥꯏꯈꯣ꯫ ꯍꯧꯖꯤꯛ ꯑꯗꯨꯒꯤ ꯃꯇꯝ ꯋꯥꯠꯂꯤ꯫